ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ꯫ ꯆꯦꯅꯦꯜ ꯑꯁꯤꯕꯨ ꯅꯨꯡꯁꯤꯕꯤꯔꯕꯗꯤ ꯋꯥꯔꯤꯈꯛ ꯇꯥꯔꯒ ꯊꯣꯛꯄꯤꯈꯤꯅꯨ꯫ ꯑꯗꯣꯝ ꯑꯗꯣꯝꯒꯤ ꯃꯃꯜ ꯌꯥꯝꯂꯕ ꯈꯨꯕꯤ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯒꯤꯠ ꯂꯥꯎꯅ ꯑꯃꯨꯛꯇꯪ ꯅꯝꯕꯤꯔꯝꯃꯨ꯫ ꯈꯨꯜ ꯑꯃꯗ ꯄꯠ ꯇꯠꯅ ꯂꯥꯏꯔꯕ ꯃꯇꯥꯎ ꯑꯅꯤꯈꯛ ꯂꯩꯔꯝꯃꯤ꯫ ꯋꯥꯛꯆꯤꯡꯒꯤ ꯎꯟ ꯇꯥꯁꯤꯜꯂꯛꯄꯒꯤ ꯇꯔꯠ ꯇꯔꯠ ꯂꯥꯎꯔꯕ ꯃꯇꯝꯁꯨ ꯑꯣꯏꯁꯤꯜꯂꯛꯄꯅ, ꯂꯥꯡꯐꯩꯗ ꯆꯠꯇꯨꯅ ꯁꯦꯜ ꯇꯥꯟꯕꯁꯨ ꯇꯟꯕꯅ, ꯃꯇꯥꯎ ꯑꯅꯤ ꯅꯨꯃꯤꯗꯥꯡ ꯋꯥꯏꯔꯝ ꯂꯝꯄꯥꯛ ꯃꯇꯥꯏ ꯑꯃꯗ ꯃꯩꯖꯥꯎ ꯍꯧꯔꯗꯨꯅ ꯋꯥꯊꯤ ꯁꯨꯔꯤ꯫ ꯑꯁ, ꯄꯣꯏꯅꯨꯒꯤ ꯂꯧ ꯂꯣꯛꯄꯁꯨ ꯂꯣꯏꯈ꯭ꯔꯦ꯫ ꯂꯧ ꯂꯣꯛꯇ꯭ꯔꯤꯉꯩꯗꯗꯤ ꯍꯥꯏꯅ ꯍꯥꯏꯅꯕꯨ ꯂꯧ ꯀꯨꯝꯗꯨꯅ ꯁꯦꯜ ꯈꯔ ꯈꯔꯗ ꯑꯣꯏꯔꯁꯨ ꯐꯪꯉꯝꯃꯤꯗꯣ ꯏꯇꯥꯎ꯫ ꯑꯗꯨꯕꯨ ꯍꯧꯖꯤꯛꯇꯤ ꯂꯧꯁꯨ ꯂꯣꯏꯈ꯭ꯔꯦ꯫ ꯀꯩꯅꯣ ꯑꯩꯈꯣꯏ ꯑꯅꯤꯅ ꯇꯧꯒꯗꯧꯔꯤꯕ ꯑꯁꯤꯕꯣ? ꯈꯪꯗ꯭ꯔꯦ ꯏꯇꯥꯎ, ꯑꯩꯁꯨ ꯀꯩꯕꯨ ꯇꯧꯗꯣꯏꯅꯣ? ꯂꯥꯡꯐꯩꯗ ꯆꯠꯂꯒ ꯁꯦꯜ ꯇꯥꯜꯂꯨꯗꯧꯁꯨ ꯋꯥꯛꯆꯤꯡꯒꯤ ꯎꯂꯦꯟ ꯃꯔꯛꯁꯤꯗꯗꯤ ꯈꯣꯂꯥꯗꯒ ꯂꯩꯕꯒꯤ ꯋꯥꯗꯤ ꯉꯝꯕꯩ ꯋꯥ ꯂꯩꯇꯦꯀꯣ ꯏꯇꯥꯎ꯫ ꯑꯗꯨꯅꯤꯅꯦ ꯏꯇꯥꯎ, ꯁꯣꯝꯗꯅ ꯏꯪꯁꯤꯜꯂꯛꯄꯒꯤ ꯁꯥꯒꯠꯅꯕ ꯆꯤꯟꯁꯤꯅꯗꯤ ꯑꯃꯨꯛ ꯃꯈꯣꯡ ꯃꯈꯨꯠꯀꯥꯗꯣ ꯁꯥꯏꯅꯤꯡꯕꯅꯁꯨ ꯂꯣꯏꯔꯕꯅꯦ ꯑꯩꯗꯤ꯫ ꯁꯥꯏꯅꯤꯕ, ꯅꯪ ꯌꯥꯝ ꯁꯥꯏꯅꯤꯕ꯫ ꯁꯦꯜ ꯂꯩꯇꯅ ꯀꯥꯏꯗꯒꯤ ꯉꯥꯅꯨ ꯌꯦꯟ ꯂꯩꯔꯒ ꯆꯥꯗꯧꯔꯤꯒꯦ? ꯑꯣ, ꯑꯗꯨꯅꯕꯨ ꯆꯥꯅꯤꯡꯉꯤ ꯍꯥꯏꯔꯁꯨ ꯈꯪꯂꯤꯁꯤꯅꯦ ꯑꯩꯁꯨ꯫ ꯁꯦꯜꯗꯣ ꯂꯩꯔꯝꯂꯗꯤ ꯅꯍꯥꯟꯅ ꯂꯩꯔꯒ ꯆꯥꯔꯝꯂꯅꯤꯅ꯫ ꯑꯁ, ꯑꯗꯨꯒꯤꯕꯨꯗꯤ ꯑꯩꯁꯨ ꯆꯥꯅꯤꯡꯉꯤꯕꯅꯤꯗ꯫ ꯅꯪꯗ ꯅꯠꯇꯦ ꯏꯕꯣ, ꯁꯦꯜ ꯂꯩꯇꯕꯒꯤ ꯎꯄꯥꯏ ꯂꯩꯇꯗꯅ ꯆꯤꯟꯁꯤ ꯇꯛꯁꯤꯟꯅꯔꯒ ꯆꯤꯛꯅꯔꯒ ꯈꯥꯡꯂꯤꯕꯅꯤ ꯏꯇꯥꯎ꯫ ꯁꯨꯝ ꯇꯧꯔꯁꯤꯔꯣ ꯏꯇꯥꯎ? ꯀꯥꯟꯅꯗꯦ꯫ ꯈꯨꯔꯥ ꯑꯃꯨꯒꯤ ꯉꯥꯅꯨ ꯍꯥ ꯍꯥ ꯂꯥꯎꯕ ꯉꯥꯅꯨ ꯈꯔ ꯂꯣꯏꯔꯤꯗꯅ, ꯃꯗꯨꯕꯨ ꯍꯦꯛꯇ ꯐꯥꯔꯒ ꯆꯥꯔꯁꯤꯔꯣ? ꯑꯁ, ꯃꯗꯨꯏ ꯃꯤꯗꯨꯗꯤ ꯍꯨꯔꯥꯟꯕ ꯐꯥꯕꯗꯤ ꯑꯣꯟꯊꯣꯛꯅ ꯍꯩꯕꯅꯤꯗ꯫ ꯍꯦꯔꯥ, ꯑꯗꯨꯒꯤꯕꯨ ꯑꯩꯈꯣꯏꯅ ꯍꯨꯒꯦꯅ ꯍꯨꯕꯗꯕꯨ ꯀꯅꯥꯅ ꯈꯪꯕ ꯉꯝꯒꯗꯧꯔꯤꯕ? ꯑꯗꯨ ꯑꯣꯏꯔꯒꯅ ꯍꯌꯦꯡꯁꯤ ꯍꯦꯛꯇ ꯇꯧꯔꯁꯤꯔꯣ? ꯍꯦꯔꯥ, ꯍꯨꯔꯅꯤꯅ ꯍꯨꯔꯗꯤ ꯅꯨꯡꯗꯥꯡꯁꯤꯗ ꯍꯦꯛꯇ ꯍꯨꯔꯒ ꯂꯣꯏꯔꯦ ꯀꯩꯅꯣ ꯏꯇꯥꯎ꯫ ꯆꯨꯝꯃꯤꯅꯦ ꯑꯗꯨꯁꯨ꯫ ꯂꯥꯛꯑꯣ ꯑꯗꯨꯗꯤ, ꯃꯀꯣꯟꯗꯒꯤ ꯍꯦꯛꯇ ꯁꯠꯂꯨꯔꯁꯤ꯫ ꯂꯥꯛꯑꯣ, ꯂꯥꯛꯑꯣ, ꯏꯇꯥꯎ, ꯍꯦꯛꯇ ꯁꯠꯂꯨꯔꯁꯤ꯫ ꯍꯥꯏ, ꯅꯥꯎꯇꯣꯝꯕ! ꯅꯥꯎꯇꯣꯝꯕꯧ! ꯀꯧꯕ꯭ꯔꯣ, ꯄꯥꯕ? ꯅꯪꯕꯨ ꯉꯥꯅꯨꯁꯤꯡꯗꯨꯕꯨ ꯅꯤꯡꯊꯤꯖꯅ ꯃꯀꯣꯜ ꯑꯗꯨꯗ ꯐꯥꯖꯤꯜꯂꯒ ꯃꯊꯣꯡ ꯂꯣꯟꯈ꯭ꯔꯕ ꯅꯠꯇ꯭ꯔꯣ? ꯑꯧ, ꯄꯥꯕ꯫ ꯑꯁꯨꯝꯅ ꯃꯄꯥ ꯃꯆꯥꯗꯣ ꯍꯥꯏꯅꯔꯤꯉꯩꯗꯨꯗ ꯑꯁꯣꯝꯗꯅ ꯈꯝꯕꯒ ꯐꯩꯖꯥꯎꯒꯗꯣ ꯉꯥꯅꯨ ꯃꯀꯣꯜ ꯑꯗꯨꯗ ꯂꯨꯝꯂꯒ ꯆꯪꯁꯤꯜꯂꯒ ꯇꯞꯅ, "ꯍꯦ, ꯍꯦ, ꯍꯦ, ꯑꯗꯨ ꯍꯦꯛꯇ ꯁꯠꯂꯣꯅꯦ, ꯌꯥꯔꯦꯅꯦ꯫" ꯏꯇꯥꯎ, ꯑꯃꯁꯤꯅ ꯆꯥꯎꯕ ꯃꯥꯜꯂꯤꯗ ꯑꯩꯗꯤ꯫ ꯑꯃꯁꯤ ꯑꯣꯏ ꯁꯠꯂꯁꯤꯔꯣ? ꯈꯪꯗꯦ, ꯅꯪ ꯐꯥꯗꯧꯕ ꯑꯃ ꯀꯣꯛ ꯁꯠꯂꯣ ꯌꯥꯔꯦ꯫ ꯍꯣꯏ ꯍꯦ, ꯁꯠꯀꯦ ꯀꯩꯗꯧꯔꯒꯦ? ꯄꯉꯥꯡ ꯉꯥꯡꯅꯨ ꯅꯪ ꯑꯃ꯫ ꯑꯁꯨꯝꯅ ꯈꯝꯕ ꯑꯗꯨ ꯃꯥꯅ ꯆꯥꯅꯤꯡꯕ ꯉꯥꯅꯨ ꯑꯃ ꯈꯜꯂꯒ ꯃꯀꯣꯜ ꯑꯗꯨꯗꯒꯤ ꯍꯦꯛꯇ ꯂꯥꯝꯂꯒ ꯆꯤꯡꯊꯣꯛꯀꯦ ꯇꯧꯔꯤ꯫ ꯑꯗꯨꯅ ꯅꯝꯗꯅ ꯆꯤꯡꯊꯣꯛꯀꯦ ꯇꯧꯕ ꯑꯗꯨꯗ ꯉꯥꯅꯨ ꯑꯗꯨꯁꯨ ꯀꯟꯅ ꯀꯟꯅ ꯈꯣꯡꯂꯛꯂꯝ꯫ ꯉꯥꯅꯨ ꯑꯗꯨꯅ ꯄꯥꯈꯠꯅ ꯈꯣꯡꯂꯛꯄ ꯑꯗꯨꯗ ꯑꯇꯩꯁꯨ ꯌꯥꯎꯅ ꯀꯟꯅ ꯀꯟꯅ ꯈꯣꯡꯁꯤꯟꯅꯔꯛꯂꯝ꯫ ꯀꯩꯅꯣꯅꯦ, ꯉꯥꯅꯨꯁꯤꯡꯁꯤꯅ ꯑꯁꯨꯛ ꯍꯧꯅ ꯈꯣꯡꯂꯤꯕ ꯑꯁꯤꯕꯣ? ꯍꯥꯏ, ꯅꯥꯎꯇꯣꯝꯕ! ꯃꯤ ꯅꯨꯡ ꯆꯪꯕ꯭ꯔꯥ ꯑꯃꯨꯛꯇ ꯌꯦꯡꯉꯨꯅꯦ ꯅꯪꯕꯣ! ꯍꯣꯏ ꯄꯥꯕ, ꯍꯨꯔꯥꯟꯕꯒ ꯆꯪꯂꯖꯥꯠꯂꯅꯦ? ꯍꯦ, ꯏꯇꯥꯎ, ꯃꯄꯨ ꯂꯥꯛꯂꯕ ꯃꯥꯜꯂꯦ꯫ ꯆꯠꯂꯁꯤ ꯂꯥꯛꯑꯣ꯫ ꯉꯥꯏꯈꯣ, ꯀꯩꯗꯧꯔꯒꯦ ꯅꯪꯕꯨ ꯏꯇꯥꯎ? ꯑꯩ ꯇꯧꯒꯦ ꯌꯦꯡꯉꯨ, ꯀꯩꯁꯨ ꯇꯧꯔꯣꯏ꯫ ꯑꯁ, ꯀꯩꯗꯧꯈꯤꯗꯣꯏꯅꯣ ꯑꯃꯨꯛ? ꯃꯆꯥꯅꯨꯄꯥꯗꯣ ꯂꯥꯛꯂ ꯃꯥꯜꯂꯦ꯫ ꯉꯥꯏꯗ ꯉꯥꯏꯌꯨ, ꯉꯥꯏꯗ ꯉꯥꯏꯌꯨ ꯏꯇꯥꯎ꯫ ꯍꯧꯗꯣꯡꯂꯅꯦ? ꯀꯗꯥꯏꯗꯅꯣ ꯈꯣꯡꯂꯤꯁꯤꯅ? ꯍꯧꯗꯣꯡꯅ ꯑꯣꯏꯔꯖꯥꯠꯂꯣ? ꯍꯦ, ꯆꯠꯂꯣꯅꯦ! ꯍꯩꯅꯦꯍꯦ! ꯑꯁꯨꯝꯅ ꯅꯥꯎꯇꯣꯝꯕꯅ ꯇꯦꯝꯄꯥꯛ ꯂꯩꯇꯨꯝ ꯑꯃ ꯇꯥꯞ ꯄꯥꯏꯈꯠꯂꯒ ꯂꯪꯂꯛꯄ ꯑꯗꯨꯗ ꯄꯥꯛꯊꯗꯨꯅ ꯂꯩꯔꯤꯕ ꯐꯩꯖꯥꯎꯒꯤ ꯂꯥꯏꯕꯛꯇ ꯄꯣꯞ ꯂꯥꯎꯅ ꯍꯦꯛ ꯄꯥꯜꯂꯝ꯫ ꯃꯗꯨꯗꯒꯤꯗꯤ ꯚꯥꯞ ꯑꯣꯏꯍꯧꯗ, "ꯑയ്ꯌꯣ! ꯍꯩ! ꯅꯥꯏꯅꯦꯍꯦ!" ꯑꯦ! ꯁꯤꯗꯤ ꯍꯧꯗꯣꯡ ꯅꯠꯇꯦ, ꯃꯤꯅꯤꯅꯦ꯫ ꯉꯥꯅꯨ ꯍꯨꯔꯥꯟꯒꯦ ꯇꯧꯔꯤ ꯃꯥꯜꯂꯦꯅꯦ ꯃꯣꯏꯁꯦ꯫ ꯑꯣ, ꯄꯥꯕ! ꯄꯥꯕ! ꯉꯥꯅꯨ ꯍꯨꯔꯥꯟꯗꯒꯤ ꯇꯧꯔꯝꯂꯦ! ꯀꯔꯤꯅꯣ ꯅꯪ ꯇꯧꯔꯤꯗꯨꯕꯣ? ꯂꯥꯛꯑꯣ, ꯃꯄꯨ ꯊꯣꯔꯛꯑꯦ, ꯆꯠꯂꯁꯤ ꯂꯥꯛꯑꯣꯅꯦ꯫ ꯅꯪ ꯁꯤꯗꯤꯕ꯫ ꯂꯥꯛꯑꯣ, ꯍꯧꯒꯠꯂꯣ ꯂꯥꯛꯑꯣꯅꯦ꯫ ꯉꯥꯏꯈꯣꯅꯦ, ꯆꯦꯟꯈꯤꯅꯨꯅꯦ꯫ ꯑꯦ, ꯉꯥꯏꯈꯣ ꯍꯥꯏꯔꯒ, ꯃꯤꯒꯤ ꯃꯄꯣꯠ ꯍꯨꯗꯒꯤ ꯇꯧꯕ ꯅꯣꯏꯗ ꯉꯥꯏꯈꯣꯅꯦ꯫ ꯀꯗꯥꯏ, ꯀꯗꯥꯏ? ꯀꯔꯥꯏꯅꯣ ꯍꯥ? ꯀꯔꯥꯏꯅꯣꯕ? ꯑꯩꯅ ꯋꯥꯅ ꯄꯤꯖ ꯄꯤꯊꯛ ꯇꯧꯗꯨꯅ ꯂꯣꯏꯖꯔꯤꯕ ꯉꯥꯅꯨ ꯑꯁꯤꯕꯨ ꯍꯨꯅꯤꯗꯅ ꯍꯨꯕ ꯂꯥꯛꯂꯤꯕ ꯅꯄꯥ ꯌꯥꯏꯃꯤ ꯃꯆꯥ꯫ ꯍꯥꯏ, ꯃꯈꯣꯏ ꯀꯔꯝ ꯆꯦꯟꯈ꯭ꯔꯦ? ꯄꯥꯕ, ꯆꯦꯟꯈ꯭ꯔꯦ꯫ ꯇꯥꯟꯅꯕ ꯐꯪꯍꯧꯗ꯭ꯔꯦ꯫ ꯍꯣ, ꯆꯥ, ꯆꯥ꯫ ꯑꯗꯨ ꯐꯥꯎꯕ ꯐꯪꯅꯕ ꯇꯥꯟꯅꯕ ꯉꯝꯗꯕ꯫ ꯍꯩ, ꯅꯊꯤꯕꯣꯡꯅ ꯕꯣꯔꯥ ꯕꯣꯔꯥ ꯆꯥꯔꯤꯕ, ꯉꯁꯤꯗꯒꯤ ꯆꯥꯛꯀ ꯄꯤꯖꯕ꯭ꯔꯥ ꯌꯦꯡꯉꯨ꯫ ꯅꯄꯥ ꯌꯥꯏꯃꯩ ꯃꯆꯥ꯫ ꯏꯁ, ꯄꯥꯕꯒꯤ ꯋꯥꯇꯥꯁꯤꯗꯤ ꯑꯩꯗꯤ ꯍꯧꯗꯣꯡ ꯑꯣꯏꯔꯕꯣꯏ ꯅꯤꯡꯂꯨꯕꯅꯤ, ꯄꯥꯕ꯫ ꯍꯣꯏ, ꯍꯧꯗꯣꯡ ꯆꯪꯂꯛꯂꯒꯕꯨ ꯑꯗꯨꯝꯅ ꯀꯟꯅ ꯀꯟꯅ ꯍꯧꯅ ꯈꯣꯡꯂꯛꯈꯤꯗ꯭ꯔꯣ? ꯅꯀꯣꯛ ꯑꯗꯨꯗ ꯄꯥꯜꯂꯤꯕ ꯊꯣꯞ ꯑꯗꯨꯕꯨ ꯀꯩꯗ ꯁꯤꯖꯤꯟꯅꯅꯕ ꯄꯥꯜꯂꯤꯕꯅꯣ? ꯀꯔꯤꯃꯠꯇ ꯀꯥꯟꯅꯗ꯭ꯔꯦꯅꯦ꯫ ꯂꯧꯊꯣꯛꯂꯒ ꯊꯝꯒꯦꯒ ꯊꯝꯃꯣ ꯅꯪꯒꯤ ꯊꯣꯞꯇꯣ꯫ ꯂꯧꯊꯣꯛꯂꯒ ꯊꯝꯕꯗꯨ ꯌꯥꯔꯗꯤ ꯅꯍꯥꯟꯅꯕꯨ ꯂꯧꯊꯣꯛꯂꯒꯕꯨ ꯊꯝꯂꯅꯤ꯫ ꯃꯁꯤꯗ ꯃꯥꯒꯤ ꯉꯥꯅꯨ ꯑꯅꯤ ꯑꯍꯨꯝꯁꯤꯒꯤꯗꯃꯛꯇ ꯑꯩꯕꯨ ꯊꯣꯞ ꯂꯧꯊꯣꯛꯎ ꯀꯥꯏꯅ꯫ ꯍꯣꯏ, ꯍꯥꯏꯗ꯭ꯔꯗꯤ꯫ ꯑꯁꯤ ꯐꯥꯎꯕ ꯆꯦꯛꯁꯤꯟꯅ ꯁꯦꯟꯅꯕ ꯉꯝꯗꯦ꯫ ꯅꯪꯕꯨ ꯉꯁꯥꯏꯗꯤ ꯃꯊꯣꯡꯗꯨ ꯂꯣꯟꯁꯤꯜꯂꯝꯂꯦ ꯍꯥꯏꯗꯥꯏꯅꯦ? ꯑꯗꯨꯒ ꯍꯧꯖꯤꯛꯅ ꯀꯔꯝꯅ ꯍꯨꯗꯧꯒꯦ ꯇꯧꯔꯝꯂꯤꯕ? ꯍꯨꯔꯥꯟꯕꯅ ꯍꯨꯒꯦ ꯍꯥꯏꯅ ꯍꯨꯔꯛꯂꯕꯗꯕꯨ ꯑꯩꯈꯣꯏꯅ ꯃꯊꯣꯡ ꯊꯤꯡꯖꯤꯟꯕꯗ ꯀꯔꯤꯕꯨ ꯀꯥꯟꯅꯗꯧꯔꯤꯒꯦ? ꯂꯣꯏꯔꯗꯤ ꯈꯔꯁꯨ ꯍꯨꯕ ꯇꯥꯕ꯫ ꯍꯨꯔꯥꯟꯍꯟꯅꯤꯡꯗ꯭ꯔꯒꯅ ꯄꯥꯕꯒꯤ ꯐꯃꯨꯡꯗ ꯍꯦꯛ ꯄꯨꯁꯤꯜꯂꯒ ꯇꯨꯝꯃꯤꯟꯅꯒꯦꯔꯥ ꯀꯩꯅꯣꯝ ꯇꯧꯔꯣ꯫ ꯑꯦ, ꯀꯌꯥꯗꯅꯣ ꯌꯦꯡꯉꯨꯅꯦ, ꯃꯆꯤꯟ ꯃꯆꯥꯁꯤꯅ ꯉꯥꯡꯉꯤꯁꯦ꯫ ꯆꯦꯛꯁꯤꯟꯅ ꯂꯣꯜꯂꯝꯗꯦꯗꯤ ꯍꯥꯏꯅꯤꯡꯗꯦꯕ꯫ ꯑꯗꯨꯒ ꯑꯩꯕꯨꯅ ꯉꯥꯅꯨꯁꯤꯡꯁꯤꯒ ꯇꯨꯝꯃꯤꯟꯅꯧ ꯀꯥꯏꯗꯅꯒ꯫ ꯍꯥꯏ ꯇꯥꯕ, ꯄꯉꯥꯡꯗ ꯉꯥꯡꯂꯗꯤ꯫ ꯍꯩ, ꯍꯩꯁ, ꯑꯣ ꯏꯃꯥ, ꯁꯤꯕꯨ ꯁꯤꯔꯝꯅꯤꯗ꯫ ꯅꯠꯇꯦ, ꯅꯪꯕꯨ ꯉꯥꯎꯕꯨ ꯉꯥꯎꯕ꯭ꯔꯕ? ꯍꯨꯔꯥꯟꯕ ꯆꯠꯂꯒ ꯑꯗꯨꯃꯥꯏꯅ ꯀꯅꯥꯅ ꯃꯄꯨꯗ ꯆꯩꯁꯤꯟꯅꯒꯦꯕ? ꯏꯁ, ꯇꯦꯝꯄꯥꯛ ꯂꯩꯇꯨꯝꯗꯨꯅ ꯂꯥꯏꯕꯛꯇ ꯍꯦꯛ ꯊꯣꯝꯂꯛꯄ ꯑꯗꯨꯗ ꯑꯩꯁꯨ ꯚꯥꯞ ꯍꯦꯛꯇ ꯑꯣꯏꯗꯗꯅ ꯆꯩꯊꯣꯛꯂꯨꯔꯤꯅꯤꯅꯦ꯫ ꯐꯪꯅꯕ ꯃꯤꯅ ꯇꯥꯟꯅꯔꯛꯇ꯭ꯔꯤꯁꯦ ꯂꯥꯏꯕꯛ ꯌꯥꯝꯅ ꯐꯔꯕꯅꯤ ꯑꯩꯈꯣꯏ꯫ ꯀꯔꯤꯒꯨꯝꯕ ꯐꯪꯅꯕꯒ ꯇꯥꯟꯅꯔꯛꯑꯗꯤ ꯉꯁꯤ ꯑꯩꯈꯣꯏ ꯑꯅꯤ ꯂꯦꯝꯅꯗꯤ ꯊꯥꯔꯣꯏꯗꯕꯅꯤꯍꯦ ꯏꯕꯣꯛ꯫ ꯑꯁ, ꯑꯩꯗꯤ ꯈꯪꯗꯦ꯫ ꯅꯪꯅ ꯍꯧꯔꯛꯄꯅꯤ ꯍꯦꯛꯇ ꯍꯥꯏꯔꯗꯧꯅꯤ꯫ ꯑꯦ, ꯀꯌꯥꯗꯅꯣ ꯌꯦꯡꯉꯨꯅꯦ꯫ ꯑꯗꯨꯗꯤ ꯑꯩꯁꯨ ꯅꯪꯉꯣꯟꯗ ꯅꯪꯅ ꯍꯧꯔꯛꯄꯅꯤꯗꯅ ꯈꯤꯇ ꯅꯝꯁꯤꯜꯂꯛꯇꯧꯔꯤꯕꯅꯤꯅꯦ ꯑꯗꯨꯗꯤ꯫ ꯀꯥꯟꯅꯗꯦ꯫ ꯏꯕꯥꯅꯤ ꯁꯨꯃꯥꯏꯅ ꯌꯦꯠꯅꯗꯧ ꯁꯔꯨꯛꯅꯦ, ꯌꯨꯝꯗ ꯑꯣꯏꯅ ꯍꯟꯖꯤꯜꯂꯁꯤ꯫ ꯉꯥꯅꯨꯁꯨ ꯍꯨꯕ ꯉꯝꯗ꯭ꯔꯦ꯫ ꯑꯗꯨꯅ ꯌꯨꯝꯗ ꯍꯪꯒꯥꯝ ꯑꯣꯏꯅ ꯍꯦꯛꯇ ꯐꯨꯊꯔꯨꯔꯁꯤ꯫ ꯑꯁ, ꯑꯗꯨ ꯏꯇꯥꯎ, ꯑꯩꯗꯤ ꯆꯥꯗꯤ ꯆꯥꯅꯤꯡꯉꯤꯍꯦ꯫ ꯑꯗꯨꯕꯨꯗꯤ ꯅꯪꯗ ꯅꯠꯇꯦ, ꯑꯩꯁꯨꯅꯤ ꯏꯇꯥꯎ꯫ ꯀꯔꯤꯗꯤ ꯎꯄꯥꯏ ꯂꯩ? ꯃꯄꯨꯅ ꯇꯥꯟꯅꯔꯛꯑꯦꯗꯅ ꯍꯧꯖꯤꯛꯇꯤ꯫ ꯑꯗꯨꯅ ꯇꯣꯛꯄ ꯇꯥꯔꯦꯗꯅ꯫ ꯑꯗꯨꯒꯤ ꯍꯥꯏꯔꯨꯔꯗꯤ ꯑꯩꯗꯤꯅꯦ, ꯃꯆꯥꯅꯨꯄꯥꯗꯨꯅ ꯇꯦꯝꯄꯥꯛ ꯂꯩꯇꯨꯝ ꯂꯪꯂꯛꯄꯗꯣ, ꯃꯗꯨꯒꯤ ꯈꯜꯂꯨꯔꯒ ꯑꯝꯇꯪ ꯅꯝꯗꯅ ꯁꯠꯂꯗꯤ ꯆꯥꯗꯤ ꯆꯥꯅꯤꯡꯂꯤꯕꯅꯤꯗ꯫ ꯍꯣꯏꯅꯦ, ꯃꯣꯏꯅ ꯇꯧꯔꯛꯄ ꯑꯗꯨꯒꯤ ꯍꯥꯏꯔꯨꯔꯗꯤ ꯅꯝꯗꯅ ꯑꯃꯗꯤ ꯁꯠꯂꯒ ꯆꯥꯕ ꯌꯥꯕꯅꯤꯅꯦ ꯏꯇꯥꯎ꯫ ꯑꯗꯨꯕꯨ ꯑꯩꯈꯣꯏ ꯑꯅꯤꯅ ꯑꯃꯝꯕꯁꯤ ꯐꯥꯎꯕꯗ ꯍꯨꯕ ꯆꯠꯄ ꯇꯜꯂꯕ ꯑꯁꯤꯅꯗꯤ ꯀꯔꯝ ꯀꯥꯟꯗꯅꯣꯕ ꯑꯩꯈꯣꯏ ꯑꯅꯤ ꯁꯠꯇꯧꯔꯤꯕ ꯑꯁꯤꯕꯨ? ꯑꯦ, ꯏꯇꯥꯎ, ꯑꯃꯝꯕꯗ ꯍꯨꯕꯒꯤ ꯃꯍꯨꯠ ꯑꯉꯥꯟꯕꯗ ꯑꯣꯏꯅ ꯍꯦꯛꯇ ꯍꯨꯔꯁꯤ꯫ ꯑꯦ, ꯑꯗꯨꯕꯨ ꯌꯥꯕꯨ ꯌꯥꯒꯗ꯭ꯔꯣ? ꯑꯣ, ꯉꯁꯤꯗꯤ ꯑꯩꯈꯣꯏ ꯑꯅꯤꯅ ꯈꯨꯔꯥꯗꯣ ꯁꯤꯡꯍꯜꯂꯝꯃꯕꯅꯤ꯫ ꯃꯥꯁꯨ ꯁꯤꯡꯈ꯭ꯔꯕꯅꯤꯅ ꯆꯪꯉꯒ ꯍꯦꯛꯇ ꯂꯩꯔꯝꯂꯅꯤ꯫ ꯅꯠꯇꯦ, ꯀꯔꯝꯅꯅꯣꯕ ꯑꯃꯨꯛ ꯍꯨꯒꯗꯧꯔꯤꯕ ꯑꯁꯤꯕꯨ? ꯍꯦꯔꯥ ꯏꯇꯥꯎ, ꯑꯩ ꯇꯧꯒꯦ, ꯌꯦꯡꯗꯤ ꯌꯦꯡ꯫ ꯍꯣꯏꯁꯦ, ꯐꯔꯦ ꯏꯇꯥꯎ, ꯍꯌꯦꯡ ꯑꯃꯨꯛ ꯌꯦꯡꯂꯁꯤ꯫ ꯉꯁꯤꯒꯤꯗꯤ ꯌꯨꯝꯁꯨ ꯌꯧꯔꯦ, ꯑꯗꯨꯅ ꯑꯩ ꯂꯩꯍꯧꯔꯦꯀꯣ ꯏꯇꯥꯎ꯫ ꯍꯣꯏ, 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 ꯂꯩꯍꯧꯔꯣ, ꯂꯩꯍꯧꯔꯣ꯫ ꯑꯗꯣ ꯍꯌꯦꯡꯗꯤ ꯁꯣꯏꯅꯗꯕꯤꯅꯤꯀꯣ꯫ ꯁꯣꯏꯅꯗꯕꯤ, ꯁꯣꯏꯅꯗꯕꯤ, ꯅꯪꯗ ꯁꯣꯏꯔꯛꯀꯅꯣ꯫ ꯑꯣ ꯏꯃꯥ! ꯑꯣ ꯏꯃꯥꯎ! ꯅꯆꯥ ꯐꯩꯖꯥꯎ ꯍꯜꯂꯛꯂꯦ꯫ ꯊꯣꯡꯁꯦ ꯑꯃꯨꯛꯇ ꯍꯥꯡꯕꯤꯌꯨꯕ ꯏꯃꯥ꯫ ꯑꯩꯃꯥ! ꯑꯣ ꯏꯃꯥ! ꯏꯃꯥꯎ! ꯅꯆꯥꯅ ꯀꯧꯏꯁꯤꯕꯨ ꯇꯥꯕꯤꯗ꯭ꯔꯕꯣ ꯏꯃꯥ? ꯑꯣ ꯏꯃꯥ ꯏꯕꯦꯝꯃ! ꯍꯩ ꯃꯍꯥꯆꯟꯗꯥꯟ! ꯁꯥ ꯊꯣꯛꯄ ꯃꯈꯩ ꯆꯠꯂꯨꯔꯒ ꯍꯟꯖꯤꯜꯂꯛꯂꯒ ꯅꯨꯃꯤꯗꯥꯡ ꯑꯁꯤꯗ ꯑꯃꯨꯛ ꯎꯔꯥꯎ ꯊꯔꯥꯎꯗꯅ ꯇꯧꯔꯤꯕꯅꯤꯅꯦ ꯅꯪ꯫ ꯎꯔꯥꯎ ꯊꯔꯥꯎꯔꯦ ꯍꯥꯏꯔꯗꯤ ꯏꯃꯥꯅ ꯍꯣꯏꯅ ꯈꯪꯅ ꯊꯣꯡꯁꯦ ꯐꯠ ꯍꯥꯡꯗꯣꯛꯄꯤꯔꯒ ꯊꯝꯃꯝꯕ ꯌꯥꯗ꯭ꯔꯣ ꯏꯃꯥ? ꯊꯣꯡꯁꯦ ꯁꯥꯕꯥꯛ ꯐꯥꯛꯄ ꯃꯈꯩ ꯍꯥꯡꯗꯣꯛꯂꯒ ꯊꯝꯂꯒ ꯏꯃꯨꯡ ꯑꯁꯤꯗ ꯍꯨꯔꯥꯟꯕ ꯆꯪꯍꯜꯂꯁꯦ ꯍꯥꯏꯔꯤꯔꯣ? ꯍꯥ? ꯑꯩꯈꯣꯏꯗꯕꯨ ꯀꯔꯤ ꯍꯨꯔꯥꯟꯕ ꯌꯥꯕ ꯂꯩꯗꯅ?" "ꯀꯥꯏꯗꯒꯤ ꯂꯩꯅꯤꯒꯦ? ꯏꯆꯥ ꯅꯨꯄꯥ ꯎꯆꯤ ꯅꯪ ꯑꯃ ꯂꯩꯔꯤꯕ꯫ ꯅꯪꯅ ꯍꯣꯟ ꯍꯣꯟꯗꯅ ꯌꯣꯟꯕꯗꯁꯨ ꯑꯔꯨ ꯑꯄꯦꯟ ꯑꯃꯠꯇ ꯍꯦꯛ ꯂꯩꯇ꯭ꯔꯦꯗꯅ꯫" "ꯑꯁ, ꯑꯗꯨꯒꯤꯗꯤ ꯀꯩꯝ ꯈꯜꯂꯨꯅꯨꯗ ꯏꯃꯥ꯫ ꯅꯆꯥꯅ ꯁꯦꯜ ꯇꯥꯜꯂꯒ ꯃꯗꯨꯗꯒꯤ ꯍꯦꯟꯕ ꯉꯥꯛꯇꯅꯦ ꯑꯩꯅ ꯂꯩꯕꯤꯗꯧꯔꯤꯁꯦ꯫" ꯏꯁ, ꯀꯌꯥꯗ ꯃꯥꯅ ꯉꯥꯡꯂꯤꯕꯅꯣꯕ? ꯏꯃꯥ, ꯃꯥꯟꯕ ꯃꯥꯟꯗꯕ ꯂꯥꯏꯔꯤ, ꯑꯩꯈꯣꯏꯒꯤꯕꯨ ꯉꯁꯤ ꯀꯔꯤ ꯍꯦꯟꯖꯥꯡ ꯊꯣꯡꯒꯦ? ꯑꯩꯅꯦ, ꯆꯥꯛꯁꯨ ꯂꯥꯝꯕꯅ ꯂꯣꯏꯔꯕꯅꯦ, ꯏꯃꯥ꯫ ꯂꯥꯝꯅꯤ, ꯂꯥꯝꯅꯤ, ꯂꯥꯝꯅꯤ꯫ ꯑꯣ, ꯂꯥꯝꯅꯤꯌꯦꯕ꯫ ꯇꯦꯡꯀꯣꯠꯇꯅꯦ, ꯁꯧꯒ꯭ꯔꯤ ꯊꯣꯡꯕ ꯈꯔ ꯌꯥꯎꯍꯧꯕꯅꯤ꯫ ꯀꯩꯅꯣ ꯍꯥꯏꯁꯤꯕꯣ? ꯏꯪꯊꯝꯊꯥ ꯑꯁꯤꯗꯕꯨ ꯁꯧꯒ꯭ꯔꯤ ꯆꯥꯗꯧꯔꯤꯕꯣ ꯍꯥꯏꯁꯤꯕꯣ, ꯏꯃꯥ? ꯏꯪꯕꯁꯤꯗ ꯁꯥꯒꯠꯄ ꯌꯥꯅꯕ ꯍꯥꯏꯗꯅ ꯏꯃꯥꯅ ꯊꯣꯡꯖꯤꯜꯂꯤꯕꯅꯤ꯫ ꯑꯁ, ꯂꯣꯏꯔꯦꯗꯅ꯫ ꯇ꯭ꯔꯠ ꯇ꯭ꯔꯠ ꯂꯥꯎꯔꯀꯥꯟꯁꯤꯗ ꯁꯤꯟꯈ꯭ꯔꯕ ꯁꯧꯒ꯭ꯔꯤꯗꯣ ꯆꯥꯗ꯭ꯔꯕꯗꯤ꯫ ꯅꯠꯇꯦ, ꯁꯧꯒ꯭ꯔꯤꯗꯣ ꯊꯣꯡꯗꯣꯏ ꯁꯔꯨꯛ ꯍꯪꯒꯥꯝꯂ ꯀꯩꯅꯣꯝ ꯊꯣꯡꯕ ꯌꯥꯗ꯭ꯔꯣ, ꯏꯃꯥ? ꯏꯃꯥꯒꯤ ꯏꯕꯨꯡꯉꯣ ꯀꯇꯟꯖꯥꯎ꯫ ꯏꯃꯥ, ꯀꯇꯟꯖꯥꯎ ꯍꯥꯏꯕ ꯅꯠꯇꯦ, ꯐꯩꯖꯥꯎ ꯍꯥꯏꯕꯅꯤ ꯅꯆꯥꯗꯤ꯫ ꯍꯥꯏ, ꯈꯪꯉꯤ꯫ ꯑꯩꯅ ꯅꯪꯒꯤ ꯅꯃꯤꯡꯁꯦ ꯐꯩꯖꯥꯎ ꯀꯧꯔꯤꯁꯦ ꯁꯣꯏꯔꯦ꯫ ꯀꯇꯟꯖꯥꯎ ꯍꯥꯏꯅ ꯑꯣꯟꯊꯣꯛꯂꯕꯅꯤ꯫ ꯍꯪꯒꯥꯝ ꯐꯥꯎꯕ ꯃꯟꯐꯝ ꯂꯩꯇ꯭ꯔꯦ꯫ ꯑꯗꯨꯅꯅꯤ ꯑꯩꯅ ꯁꯧꯒ꯭ꯔꯤ ꯑꯣꯏꯅ ꯃꯜꯂꯝꯂꯤꯁꯦ꯫ ꯑꯁ, ꯍꯪꯒꯥꯝ ꯃꯟꯐꯝ ꯂꯩꯇ꯭ꯔꯦꯗꯅꯕꯨ ꯁꯧꯒ꯭ꯔꯤ ꯃꯜꯂꯦ ꯍꯥꯏꯁꯤꯅꯤꯅꯦ ꯑꯩꯈꯣꯏ ꯏꯃꯥꯁꯦ꯫ ꯄꯨꯔꯥ ꯃꯑꯣꯡ ꯑꯃꯒꯤ ꯏꯃꯥꯅꯤꯀꯣ꯫ ꯍꯩ ꯍꯩ, ꯉꯥꯡꯗꯅ ꯂꯩꯔꯅꯨ꯫ ꯆꯥꯅꯤꯡꯗ꯭ꯔꯒꯅꯦ, ꯀꯣꯛ ꯐꯃꯨꯡꯗ ꯇꯨꯝꯕ ꯆꯪꯈꯣ꯫ ꯆꯥꯒꯦ ꯍꯥꯏꯔꯒꯅ ꯆꯥꯛꯁꯪꯗ ꯆꯪꯂꯒꯅꯦ, ꯀꯣꯛ ꯆꯥꯔꯨꯆꯣ꯫ ꯁ꯭ꯋꯥꯏꯗ ꯌꯥꯝꯅ ꯉꯥꯡꯗꯅ ꯂꯩꯔꯅꯨ꯫ ꯁꯧꯒ꯭ꯔꯤꯕꯨ ꯅꯤꯡꯊꯝꯒꯤ ꯅꯨꯃꯤꯗꯥꯡꯁꯤꯗ ꯆꯥꯎ ꯍꯥꯏꯁꯤꯅꯤ꯫ ꯏꯃꯥ, ꯅꯪ ꯌꯥꯝ ꯐꯩꯀꯣ꯫ ꯐꯩ ꯍꯥꯏꯔꯤꯁꯤꯅꯤ ꯏꯃꯥ ꯅꯪ꯫ ꯃꯁꯤꯗꯤꯕ, ꯑꯍꯥꯎꯕꯅ ꯆꯥꯅꯤꯡꯂꯤꯕ, ꯊꯕꯛꯅ ꯁꯨꯅꯤꯡꯗ꯭ꯔꯤꯕ꯫ ꯏꯃꯥ! ꯑꯣ, ꯏꯃꯥꯎ! ꯑꯣ, ꯀꯩꯗꯧꯔꯦ ꯑꯃꯨꯛ? ꯆꯥꯛꯁꯤ ꯆꯥꯕ ꯂꯣꯏꯔꯦ, ꯏꯃꯥ꯫ ꯀꯣꯟꯁꯤ ꯀꯝꯗꯧꯕꯅꯣ? ꯆꯥꯕꯗꯨ ꯂꯣꯏꯔꯗꯤ ꯀꯣꯛ ꯐꯦꯡꯕ ꯌꯥꯗ꯭ꯔꯣ? ꯑꯦ, ꯀꯣꯟꯁꯤꯕꯨ ꯑꯃꯨꯛ ꯑꯩꯅ ꯐꯦꯡꯈꯣ ꯍꯥꯏꯔꯣ, ꯏꯃꯥ? ꯐꯦꯡꯗ꯭ꯔꯗꯤ? ꯃꯌꯥꯝ ꯆꯥꯅꯔꯤꯉꯩꯗꯗꯤ ꯌꯥꯎꯗꯕꯅꯤꯅ ꯅꯁꯥꯅ ꯐꯦꯡꯕ ꯇꯥꯕ꯫ ꯑꯁ, ꯏꯪꯗꯤ ꯏꯪꯉꯤꯍꯦ꯫ ꯍꯦꯔꯥ, ꯑꯗꯨ ꯑꯣꯏꯔꯁꯨ ꯍꯦꯛꯇ ꯒꯣꯔꯣ ꯒꯣꯔꯣ ꯇꯛꯂꯒ ꯍꯦꯛꯇ ꯇꯛ ꯂꯥꯎꯅ ꯐꯦꯡꯗꯣꯛꯄ ꯍꯥꯏꯕꯗꯨꯅꯤꯗ꯫ ꯍꯩ, ꯀꯣꯟꯗꯣ ꯆꯥꯒ꯭ꯔꯤꯡ ꯆꯔꯥꯡ ꯁꯦꯡꯅ ꯀꯣꯛꯅꯕ ꯇꯛꯂꯒ ꯐꯦꯡꯂꯝꯃꯨꯀꯣ꯫ ꯅꯪꯅ ꯐꯦꯡꯕ ꯀꯣꯟꯁꯤꯃ ꯆꯥꯒ꯭ꯔꯤꯡ ꯐꯥꯎꯕ ꯁꯦꯡꯅ ꯀꯣꯛꯇꯦ꯫ ꯑꯁ, ꯄꯦꯜꯂꯕꯅꯤꯍꯦ ꯑꯁꯦꯡꯕ꯫ ꯑꯩ ꯍꯥꯏꯁꯤꯅꯤꯀꯣ꯫ ꯅꯠꯇꯦ, ꯑꯩꯁꯤꯕꯨ ꯄꯨꯔꯥ ꯃꯧ ꯑꯅꯧꯕꯤꯒ ꯆꯞ ꯃꯥꯟꯅꯔꯦꯕ꯫ ꯃꯁꯤꯗ ꯏꯁꯥꯅ ꯆꯥꯕ ꯀꯣꯟꯒ ꯐꯦꯡꯍꯟꯗꯅꯒ, ꯑꯁ, ꯑꯗꯨꯁꯨ ꯆꯥꯒ꯭ꯔꯤꯡ ꯀꯣꯛꯇꯦ, ꯁꯦꯡꯅ ꯐꯦꯡꯉꯨꯒ, ꯑꯁ, ꯏꯃꯥ! ꯑꯣ ꯄꯥꯕ! ꯑꯣ ꯄꯥꯕꯧ! ꯀꯩꯗꯧꯔꯦ? ꯆꯥꯛ ꯂꯣꯏꯔꯦ, ꯆꯥꯔꯁꯤ ꯂꯥꯛꯑꯣ꯫ ꯑꯩ, ꯁꯤꯗ ꯄꯨꯊꯣꯔꯛꯑꯣ꯫ ꯏꯃꯨꯡꯗ ꯁꯨꯝ ꯆꯥꯔ ꯄꯥꯕ꯫ ꯀꯩꯁꯨ ꯀꯅꯥꯁꯨ ꯂꯥꯛꯑꯣꯏꯕ꯫ ꯍꯣꯏ, ꯅꯣꯏꯅ ꯀꯔꯤ ꯈꯪꯉꯗꯅ? ꯍꯨꯔꯥꯟꯕꯁꯤꯡ ꯑꯗꯨ ꯑꯁ꯭ꯋꯥꯏꯗ ꯑꯃꯨꯛ ꯂꯨꯝꯂꯒ ꯂꯩꯔꯝꯃꯣ꯫ ꯑꯩꯅ ꯁꯣꯝꯗ ꯆꯥꯛ ꯆꯥꯕꯅꯦꯗꯅ ꯆꯥꯔꯤꯉꯩꯗ ꯑꯃ ꯑꯃꯨꯛ ꯁꯠꯂꯒ ꯄꯨꯈ꯭ꯔꯗꯤ, ꯍꯩ, ꯀꯅꯥꯒꯤ ꯃꯥꯡꯖꯕꯅꯣ? ꯃꯥꯡꯖꯔꯤꯁꯤ ꯑꯩꯗꯅꯤꯅꯦ, ꯑꯩꯗ꯫ ꯍꯩ, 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 ꯑꯩꯗꯤ ꯆꯪꯂꯛꯂꯣꯏ ꯍꯥꯏꯁꯤꯅꯤꯀꯣ꯫ ꯁꯤꯗ ꯑꯣꯏꯅ ꯄꯨꯊꯣꯔꯛꯑꯣ꯫ ꯑꯁ, ꯄꯥꯕꯅ ꯇꯧꯔꯤꯁꯦ ꯍꯨꯔꯥꯟꯕ ꯃꯇꯨꯡ ꯃꯩꯔꯤꯡꯕ ꯍꯥꯏꯗꯨꯅꯤ꯫ ꯍꯨꯔꯥꯟꯕꯁꯤꯡꯗꯨꯗꯤ ꯃꯌꯨꯝ ꯃꯌꯨꯝ ꯌꯧꯗꯅ ꯅꯨꯡꯉꯥꯏꯅ ꯇꯨꯝꯗꯅ ꯆꯥꯗꯅ ꯑꯗꯨꯝ ꯂꯩꯔꯝꯃꯅꯤ꯫ ꯃꯁꯤꯗ ꯄꯥꯕꯅ ꯑꯏꯪꯕ ꯃꯔꯛꯁꯤꯗ ꯍꯨꯔꯥꯟꯕ ꯉꯥꯛꯂꯤꯅꯦꯗꯅ ꯀꯩꯁꯨ ꯀꯥꯟꯅꯔꯣꯏꯗꯕꯗ꯫ ꯍꯣꯏ, ꯅꯪꯅ ꯀꯔꯤ ꯈꯪꯉꯗꯅ? ꯍꯨꯔꯥꯟꯕꯁꯤꯡ ꯑꯗꯨꯗꯤ ꯑꯃꯨꯛꯇꯪ ꯑꯃꯨꯛꯇꯪ ꯑꯗꯅ ꯁꯤꯡꯉꯒ ꯂꯨꯝꯃꯒ ꯂꯩꯔꯝꯒꯗꯧꯔꯤꯕꯅꯤ꯫ ꯑꯩꯈꯣꯏꯅ ꯍꯦꯛ ꯉꯥꯛ ꯁꯦꯜꯍꯧꯗꯕꯗ ꯑꯃ ꯑꯗꯨꯝ ꯁꯠꯈꯤꯗꯧꯔꯤꯕꯅꯤ ꯃꯈꯣꯏꯗꯤ꯫ ꯍꯩ, ꯑꯗꯨꯅ ꯑꯩꯗꯤ ꯆꯪꯗꯕ ꯌꯥꯗꯕꯅꯤꯀꯣ꯫ ꯆꯥꯛꯁꯤ ꯆꯥꯕ ꯂꯣꯏꯔꯒ ꯑꯩ ꯉꯥꯏꯍꯥꯛ ꯄꯣꯊꯥꯔꯨꯒꯦ꯫ ꯅꯪꯁꯨꯅꯦ, ꯑꯩꯅ ꯆꯥꯕ ꯂꯣꯏꯔꯒ ꯅꯣꯡ ꯉꯥꯟꯗ꯭ꯔꯤꯕ ꯐꯥꯎꯕ ꯍꯨꯔꯥꯟꯕ ꯆꯪꯉꯨ꯫ ꯑꯁ, ꯄꯥꯕ ꯍꯥꯏꯗꯨꯕꯨ ꯀꯩꯅꯣ? ꯑꯩ ꯁꯪꯕ ꯉꯝꯃꯣꯏꯀꯣ, ꯄꯥꯕ꯫ ꯍꯣꯏ, ꯉꯝꯗꯕ ꯌꯥꯔꯣꯏꯅꯦ꯫ ꯍꯟꯗꯛꯁꯨ ꯑꯃꯨꯛ ꯑꯩꯈꯣꯏꯅ ꯀꯣꯝꯊꯣꯛꯄꯗ ꯍꯨꯔꯥꯟꯕꯁꯤꯡ ꯑꯗꯨꯅ ꯍꯨꯒꯦ ꯊꯧꯔꯥꯡꯂꯝꯂꯗꯤ, ꯑꯩꯗꯤ ꯅꯪꯉꯣꯟꯗ ꯑꯣꯏꯅ ꯇꯥꯏꯅꯒꯗꯕꯅꯤ, ꯈꯪꯉꯨꯀꯣ꯫ ꯑꯁ, ꯂꯣꯏꯔꯦꯗꯅ ꯑꯩꯗꯤ꯫ ꯃꯊꯣꯡ ꯍꯨꯛꯇꯕ ꯀꯅꯥ ꯀꯅꯥꯅꯣ ꯈꯪꯗꯦꯕ ꯉꯥꯅꯨ ꯍꯨꯒꯦꯅ ꯆꯪꯉꯝꯃꯤꯗꯣ꯫ ꯃꯣꯏꯅ ꯃꯔꯝ ꯑꯣꯏꯗꯅ ꯅꯤꯡꯊꯝꯒꯤ ꯑꯍꯤꯡꯁꯤꯗꯕꯨ ꯃꯄꯥꯟꯗ ꯌꯥꯔꯦꯛ ꯇꯧꯔꯦꯕ ꯑꯩꯕꯨ꯫ ꯏꯇꯥꯎ, ꯉꯔꯥꯡꯗꯤ ꯀꯔꯤ ꯃꯊꯦꯜ ꯍꯥꯒꯦ? ꯑꯩꯗꯤ ꯑꯩꯈꯣꯏ ꯃꯥꯍꯣꯏꯅ ꯃꯣꯏꯅ ꯂꯣꯏꯅꯃꯛ ꯆꯥꯕ ꯂꯣꯏꯔꯒ ꯍꯟꯖꯤꯜꯂꯦꯗꯅ ꯀꯣꯜ ꯂꯤꯛꯀꯥꯗꯣ ꯑꯩꯉꯣꯟꯗ ꯂꯣꯏꯅ ꯐꯦꯡꯍꯜꯂꯤꯕꯅꯤꯅꯦ꯫ ꯏꯍꯦꯔꯥ, ꯑꯗꯨꯅ ꯑꯗꯨꯝ ꯐꯔꯤ꯫ ꯑꯩꯗꯤ ꯏꯃꯥꯅ ꯇꯟꯃꯜꯂꯦꯗꯅ ꯅꯤꯡꯊꯝꯊꯥꯁꯤꯗ ꯁꯧꯒ꯭ꯔꯤꯅꯦ ꯍꯦꯛꯇ ꯊꯣꯡꯖꯤꯜꯂ ꯊꯝꯃꯝꯃꯤꯁꯦ꯫ ꯃꯗꯨ ꯄꯨꯝꯕꯗꯨ ꯑꯩꯈꯣꯏ ꯑꯅꯤꯅ ꯉꯥꯅꯨ ꯍꯨꯔꯨꯅꯕ ꯇꯧꯕꯩꯅꯤꯀꯣ꯫ ꯑꯗꯨꯒ ꯉꯥꯅꯨꯁꯨ ꯑꯃꯠꯇ ꯍꯨꯔꯛꯇꯕ꯫ ꯑꯩ ꯏꯇꯥꯎ, ꯉꯥꯅꯨ ꯍꯥꯏꯔꯒ ꯉꯔꯥꯡꯒꯤꯗꯣ ꯃꯤꯗꯒ ꯍꯥꯏꯔꯨꯕ ꯌꯥꯕ ꯋꯥ ꯅꯠꯇꯦꯀꯣ꯫ ꯍꯦꯔꯥ, ꯅꯪꯁꯨ ꯑꯩꯕꯨ ꯑꯉꯥꯎ ꯑꯐꯩꯒꯤ ꯇꯥꯏꯞꯇꯒ ꯈꯜꯂꯕ ꯀꯩꯅꯣ? ꯀꯅꯥ ꯇꯝꯗꯧꯔꯤꯒꯦ ꯑꯩꯕꯨ? ꯏꯁꯦ, ꯑꯗꯣ ꯏꯇꯥꯎ, ꯃꯤꯅ ꯁꯨꯝ ꯍꯥꯏꯅꯕꯗ ꯈꯨꯔꯥ ꯑꯃꯨꯗꯣ, ꯃꯥꯗꯤ ꯍꯨꯔꯥꯟꯕ ꯆꯪꯂꯤꯅꯦꯗꯅ ꯃꯄꯥꯜꯗꯒ ꯆꯥꯛ ꯆꯥꯏ ꯍꯥꯏꯔꯤꯅꯦ꯫ ꯑꯗꯨꯒ ꯇꯨꯝꯕꯒꯁꯤ ꯏꯃꯨꯡꯗ ꯇꯨꯝꯗꯦ, ꯃꯄꯥꯜꯗ ꯇꯨꯝꯃꯤ ꯍꯥꯏꯔꯤꯅꯦ ꯏꯇꯥꯎ꯫ ꯇꯧꯅꯤꯅꯦ, ꯃꯗꯨꯒꯤ ꯑꯍꯜꯗꯣ ꯑꯣꯈꯥꯛ ꯂꯤꯛꯄꯅꯦꯕ꯫ ꯅꯠꯇꯦꯅꯦ, ꯃꯥꯒꯤ ꯃꯑꯣꯡ ꯑꯗꯨ ꯍꯥꯏꯔꯨꯔꯗꯤ ꯃꯥꯒꯤ ꯉꯥꯅꯨꯗꯣ ꯂꯦꯝꯅꯗꯤ ꯊꯥꯅꯤꯡꯗꯦ ꯏꯇꯥꯎ ꯑꯩꯗꯤ꯫ ꯀꯩꯗꯧꯕꯒꯤ ꯊꯥꯗꯧꯔꯤꯕ? ꯅꯠꯇꯦ, ꯉꯥꯅꯨ ꯑꯃꯈꯛ ꯍꯨꯔꯒ ꯆꯥꯕꯗꯕꯨ ꯃꯥꯕꯨ ꯁꯤꯒꯗ꯭ꯔꯥ ꯍꯥꯏꯕꯅꯤꯗ꯫ ꯃꯥꯅ ꯑꯗꯨꯝꯅ ꯇꯧꯔꯕꯅꯤꯅ ꯐꯣꯡꯅ ꯍꯦꯛꯇ ꯆꯪꯂꯒ ꯍꯨꯔ ꯂꯣꯏꯔꯦ ꯀꯩꯅꯣ ꯏꯇꯥꯎ꯫ ꯑꯦ, ꯀꯃꯥꯏ ꯍꯨꯗꯧꯔꯤꯕ? ꯑꯗꯨꯒꯤꯗꯤ ꯑꯩ ꯇꯧꯒꯦ ꯌꯦꯡꯉꯨ꯫ ꯌꯦꯡꯕ ꯇꯥꯔꯦꯗꯅ ꯉꯁꯤꯗꯤ꯫ ꯅꯪꯅ ꯑꯃꯨꯛ ꯀꯔꯤ ꯇꯧꯕ ꯉꯝꯕ ꯍꯥꯏꯕꯗꯣ꯫ ꯑꯩ, ꯂꯥꯎ, ꯂꯥꯎ, ꯂꯥꯎ꯫ ꯑꯩ ꯇꯧꯒꯦ꯫ ꯌꯦꯡꯗꯤ ꯌꯦꯡꯉꯨꯅꯦ ꯏꯇꯥꯎ꯫ ꯍꯥꯏ, ꯍꯥꯏ, ꯍꯥꯏ꯫ ꯅꯥꯎꯇꯣꯝꯕ, ꯌꯥꯔꯦ, ꯌꯥꯔꯦ, ꯌꯥꯔꯦ꯫ ꯏꯄꯥ ꯑꯃꯨꯛ ꯆꯪꯂꯒꯦ꯫ ꯏꯆꯥꯗꯤ ꯑꯍꯤꯡ ꯑꯃꯠꯇ ꯇꯨꯝꯂꯝꯂꯔꯣꯏ꯫ ꯄꯥꯕ ꯑꯃꯨꯛ ꯉꯥꯏꯍꯥꯛ ꯆꯪꯕꯤꯔꯒꯦꯁꯦ꯫ ꯇꯨꯝꯖꯔꯨꯔꯣ, ꯇꯨꯝꯖꯔꯨꯔꯣ꯫ ꯑꯣꯍꯣꯏ, ꯄꯥꯕ꯫ ꯑꯦ, ꯑꯥꯗ ꯆꯪꯂꯛꯂꯤꯕ ꯑꯁꯤꯕꯨ ꯈꯝꯕꯒ ꯐꯩꯖꯥꯎꯒ ꯅꯠꯇ꯭ꯔꯅꯦ? ꯑꯁ! ꯑꯁꯤꯒꯤ ꯂꯥꯏꯔꯕ ꯄꯥꯈꯪ ꯑꯅꯤ ꯑꯁꯤꯅ ꯑꯃꯨꯛ ꯀꯔꯤ ꯍꯥꯏꯔꯛꯀꯗꯧꯔꯤꯕꯖꯥꯠꯅꯣ? ꯇꯥꯏꯕꯪ ꯀꯩꯊꯦꯜ ꯀꯥꯔꯛꯄ ꯄꯨꯟꯁꯤ ꯆꯦꯡꯖꯦꯜ꯫ ꯑꯣꯍꯣ, ꯈꯨꯔꯥ! ꯈꯨꯔꯥꯎ! ꯇꯥꯏꯕꯪ ꯀꯩꯊꯦꯜ ꯀꯥꯔꯛꯄ ꯄꯨꯟꯁꯤ ꯆꯦꯡꯖꯦꯜ꯫ ꯑꯣꯍꯣ, ꯈꯨꯔꯥ! ꯈꯨꯔꯥꯕꯨ ꯀꯧꯖꯔꯤꯌꯦ꯫ ꯐꯩꯖꯥꯎ, ꯀꯔꯤ ꯂꯩꯔꯦ ꯅꯣꯏ ꯑꯅꯤ ꯂꯥꯛꯂꯤꯕꯣ? ꯈꯨꯔꯥ ꯍꯣꯏꯒꯤ ꯁꯟ ꯑꯃ ꯌꯣꯟꯅꯤ ꯍꯥꯏꯅ ꯇꯥꯏꯅꯦ꯫ ꯑꯦ, ꯀꯩꯅꯣ ꯃꯥ ꯍꯥꯏꯁꯤꯅ? ꯁꯣꯝꯗꯅ ꯃꯊꯤꯕꯣꯡ ꯆꯥꯅꯤꯡꯉꯥꯏ ꯐꯥꯎꯕ ꯐꯖꯅ ꯂꯩꯇꯕ ꯃꯥꯅ ꯀꯔꯣꯝꯗꯒꯤ ꯁꯅꯥꯎ ꯀꯥꯏꯅ ꯇꯧꯔꯛꯂꯤꯁꯤꯅ? ꯁꯣꯝꯗꯅ ꯐꯩꯖꯥꯎ ꯑꯗꯨ ꯋꯥꯗꯨ ꯍꯥꯏꯅ ꯍꯥꯏꯅ ꯃꯇꯥꯎꯗ ꯃꯈꯣꯏꯒꯤ ꯈꯪꯅꯕꯤ ꯏꯪꯒꯤꯠ ꯑꯗꯨ ꯇꯧꯔꯛꯂꯝꯃꯤ꯫ ꯃꯗꯨ ꯎꯕꯗ ꯋꯥꯈꯜ ꯈꯪꯂꯥꯛ ꯂꯥꯛꯂꯝꯃꯤ꯫ ꯍꯣꯏꯅꯦ, ꯌꯣꯟꯅꯤꯅꯦ꯫ ꯅꯪꯕꯨ ꯂꯧꯒꯦ ꯍꯥꯏꯔꯤꯕ꯭ꯔꯣ? ꯑꯦ, ꯏꯇꯥꯎ, ꯑꯩꯗꯤ ꯏꯀꯥꯎꯕꯨ ꯀꯥꯎꯊꯣꯛꯎꯔꯦꯅꯦ꯫ ꯀꯔꯤꯃꯨꯛ ꯇꯧꯔꯒꯦ? ꯑꯁ, ꯑꯩꯗꯤ ꯅꯪꯅ ꯋꯥꯁꯨ ꯍꯥꯏꯗ, ꯁꯤꯗ ꯆꯠꯁꯦ ꯍꯥꯏꯗꯨꯗ ꯑꯩꯗꯤ ꯑꯗꯨꯝ ꯏꯟꯅꯔ ꯂꯥꯛꯑꯦ꯫ ꯁꯅꯥꯎꯒꯤ ꯑꯣꯏꯔꯗꯤ ꯈꯨꯔꯥꯗ ꯑꯗꯨꯝ ꯍꯥꯏꯅꯔꯣ ꯀꯩꯅꯣ꯫ ꯑꯣ, ꯑꯩꯁꯦ ꯌꯨꯝꯗ ꯊꯕꯛ ꯑꯃ ꯂꯩꯌꯦꯕ꯫ ꯑꯣ, ꯅꯪ ꯁꯥꯟꯅꯍꯧꯔꯣ, ꯑꯩ ꯈꯤꯇ ꯍꯥꯜꯂꯝꯒꯦ, ꯏꯇꯥꯎ꯫ ꯑꯁ, ꯉꯥꯏꯈꯣ, ꯀꯩꯗꯧꯒꯦ? ꯑꯩꯅꯗꯤ ꯅꯪꯅ ꯃꯃꯜ ꯅꯨꯡꯃꯜ ꯉꯥꯡꯅꯕꯗꯨ ꯈꯔ ꯍꯩꯌꯦꯅ ꯅꯪꯒ ꯉꯥꯡꯅꯍꯟꯒꯦ ꯇꯧꯔꯒ꯫ ꯏꯇꯥꯎ, ꯁꯣꯝꯗ ꯌꯥꯗꯕ ꯑꯃꯒꯤꯅꯦꯕ꯫ ꯏꯇꯥꯎꯅ ꯊꯣꯛꯄ ꯑꯗꯨꯝ ꯉꯥꯡꯅꯔꯣꯁꯦ꯫ ꯀꯩꯗꯧ ꯌꯥꯔꯣꯏꯗꯣꯏꯅꯣ? ꯑꯩꯉꯣꯟꯗꯩꯗꯤ ꯏꯇꯥꯎꯅ ꯍꯦꯟꯅ ꯍꯩꯔꯤꯗꯨꯅꯤ꯫ ꯈꯨꯔꯥꯅ ꯀꯩꯁꯨ ꯅꯪꯉꯣꯟꯗꯒꯤ ꯍꯦꯟꯖꯤꯟꯅ ꯂꯧꯒꯗꯕꯁꯨ ꯂꯩꯇꯦ꯫ ꯍꯥ, ꯍꯣꯏꯗ, ꯍꯣꯏꯗ꯫ ꯑꯗꯨꯕꯨꯗꯤ ꯑꯩꯅ ꯍꯦꯛꯇ ꯂꯧꯅꯤꯡꯉꯦꯗꯅ ꯄꯪꯂꯧꯗ ꯂꯧꯕ ꯌꯥꯕ ꯅꯠꯇꯦꯗ꯫ ꯑꯗꯨꯅꯦ, ꯑꯗꯨꯅꯦ ꯈꯨꯔꯥ꯫ ꯇꯥꯔꯦꯗꯅ ꯈꯨꯔꯥꯅ ꯍꯥꯏꯁꯦ꯫ ꯏꯇꯥꯎ ꯂꯩꯕꯤꯍꯧꯔꯣꯀꯣ꯫ ꯈꯤꯇ ꯍꯟꯖꯔꯝꯒꯦ꯫ ꯑꯩ ꯆꯠꯂꯦꯍꯦ, ꯏꯇꯥꯎ꯫ ꯑꯁ, ꯃꯁꯤ ꯃꯤꯁꯤꯗꯤꯕ꯫ ꯑꯩꯅꯗꯤ ꯃꯥꯅ ꯈꯔ ꯍꯦꯟꯅ ꯍꯩꯌꯦꯗꯅ ꯇꯧꯔꯒ꯫ ꯑꯗꯨ ꯏꯕꯨꯡꯉꯣ, ꯅꯪꯒꯤ ꯁꯦꯜ ꯈꯨꯄꯥꯏ ꯑꯗꯨꯒ ꯁꯅꯥꯎ ꯂꯩꯅꯤ ꯍꯥꯏꯔꯤꯕ ꯑꯁꯤꯒ꯫ ꯈꯨꯔꯥ, ꯈꯨꯔꯥ, ꯈꯨꯔꯥꯅ ꯋꯥꯈꯜ ꯑꯃꯗ ꯇꯧꯔꯦ꯫ ꯁꯅꯥꯎꯁꯤ ꯑꯩꯒꯤ ꯅꯠꯆꯗꯦ꯫ ꯑꯩꯈꯣꯏꯒꯤ ꯃꯥꯃꯅ ꯁꯅꯥꯎ ꯑꯃ ꯄꯥꯝꯃꯤ, ꯑꯃꯠꯇ ꯊꯤꯔꯛꯎ ꯍꯥꯏꯕꯒꯤꯅꯤ꯫ ꯑꯗꯨ ꯏꯕꯨꯡꯉꯣ, ꯑꯩꯒꯤꯁꯤꯗꯤ ꯑꯔꯥꯕꯅꯤꯅꯦ꯫ ꯈꯨꯔꯥ, ꯃꯗꯨꯅ ꯑꯗꯨꯝ ꯍꯦꯟꯅ ꯇꯥꯟ ꯆꯥꯔꯦ꯫ ꯑꯩꯈꯣꯏ ꯃꯥꯃꯅ ꯄꯥꯝꯃꯤꯁꯤꯁꯨ ꯑꯔꯥꯕꯅꯤ, ꯁꯝꯄꯣꯛ ꯈꯣꯏꯅꯕꯅꯤ ꯈꯨꯔꯥ꯫ ꯑꯗꯣ ꯑꯩꯒꯤꯗꯨꯗꯤ ꯄꯤꯛꯄꯗꯤ ꯄꯤꯛꯂꯤ꯫ ꯂꯥꯛꯑꯣ, ꯂꯥꯛꯑꯣ, ꯂꯥꯛꯑꯣꯁꯦ꯫ ꯑꯁꯣꯝꯒꯤ ꯁꯪꯒꯣꯜꯗ ꯆꯪꯂꯒ ꯍꯦꯛꯇ ꯌꯦꯡꯃꯤꯟꯅꯔꯨꯔꯁꯤ꯫ ꯍꯣꯏ, ꯍꯣꯏ, ꯈꯨꯔꯥ꯫ ꯌꯦꯡꯂꯒ ꯀꯝꯗꯧꯕ ꯑꯗꯣ? ꯃꯑꯣꯡ ꯃꯇꯥ ꯍꯦꯛ ꯌꯦꯡꯕ ꯍꯥꯏꯕꯗꯨꯅꯤ꯫ ꯑꯁꯨꯝꯅ ꯑꯅꯤꯗꯨ ꯁꯪꯒꯣꯜ ꯑꯗꯣꯝꯗ ꯋꯥꯔꯤ ꯁꯥꯗꯨꯅ ꯆꯪꯈ꯭ꯔꯤꯉꯩ ꯇꯥꯂꯛ ꯑꯗꯨꯗ ꯈꯝꯕ ꯑꯗꯨ ꯃꯌꯨꯝ ꯆꯠꯁꯤꯟꯅꯕ ꯁꯥꯔꯒ ꯊꯣꯛꯂꯨꯔꯒ ꯑꯃꯨꯛ ꯆꯪꯂꯛꯂꯒ ꯃꯈꯣꯟ ꯊꯣꯛꯍꯟꯗꯕꯤꯗ ꯇꯞꯅ, ꯃꯁꯤꯒꯤ ꯐꯩꯖꯥꯎꯁꯤꯁꯨ ꯌꯥꯗꯤ ꯌꯥꯏꯅꯦ꯫ ꯑꯩꯗꯤ ꯀꯗꯥꯏꯗꯒꯤ ꯁꯦꯜꯅ ꯁꯅꯥꯎ ꯂꯩꯒꯗꯧꯔꯤꯕꯅꯣꯗꯅ ꯈꯜꯂꯨꯔꯦ꯫ ꯑꯗꯨꯒꯗꯤ ꯄꯨꯔꯥ ꯈꯗ꯭ꯔꯛ ꯃꯄꯤꯅꯤꯀꯣ ꯃꯁꯤꯗꯤ꯫ ꯑꯩꯉꯣꯟꯗꯒꯤꯕꯨ ꯍꯦꯜꯂꯤꯅꯦ ꯃꯥꯅ꯫ ꯑꯁꯨꯝꯅ ꯉꯥꯅꯨ ꯃꯀꯣꯜ ꯑꯗꯣꯝꯗ ꯇꯨꯃꯤꯟꯅ ꯆꯪꯈꯤꯔꯝꯃꯤ꯫ ꯑꯁꯣꯝꯗꯅ ꯐꯩꯖꯥꯎ ꯑꯗꯨ ꯁꯅꯥꯎꯗꯨ ꯍꯥꯏꯐꯦꯠ ꯌꯦꯡꯂꯒ, "ꯑꯣ, ꯈꯨꯔꯥ, ꯑꯁꯤꯗꯤ ꯈꯔ ꯄꯤꯛꯂꯤꯕ ꯃꯥꯜꯂꯤꯗ꯫" ꯍꯣꯏ, ꯀꯩꯅꯣꯅꯦ ꯏꯕꯨꯡꯉꯣ? ꯅꯪꯕꯨ ꯉꯁꯥꯏꯗꯤ ꯁꯅꯥꯎ ꯍꯥꯏꯗꯥꯏꯅꯦ? ꯁꯅꯥꯎ ꯍꯥꯏꯔꯒ ꯀꯌꯥꯝ ꯆꯥꯎꯕ ꯄꯥꯝꯂꯤꯕꯅꯣꯅꯦ? ꯈꯨꯔꯥ, ꯁꯅꯥꯎ ꯍꯥꯏꯕꯒꯤ ꯋꯥꯅꯤ꯫ ꯑꯩꯈꯣꯏ ꯃꯥꯃꯅ ꯄꯥꯝꯃꯤꯁꯤ ꯍꯥꯇꯝ ꯐꯥꯔꯕ, ꯃꯗꯨꯒꯨꯝꯕ ꯆꯥꯡ ꯍꯥꯏꯇꯥꯔꯦ ꯈꯨꯔꯥ꯫ ꯍꯥꯏꯗꯤ ꯃꯄꯤ ꯃꯆꯥ ꯈꯥꯏꯅꯔꯕ, ꯁꯦꯟꯅꯕ ꯋꯥꯔꯣꯏꯗꯧꯕꯅꯤ ꯈꯨꯔꯥ꯫ ꯏꯁꯦ, ꯏꯁꯦ, ꯑꯗꯨꯒꯤꯗꯤ ꯑꯗꯨꯝ ꯈꯥꯏꯗꯣꯛꯅꯕ ꯌꯥꯔꯕꯅꯤꯅꯦ꯫ ꯍꯣꯏ, ꯍꯣꯏ꯫ ꯑꯗꯨ ꯈꯨꯔꯥ, ꯑꯩꯅ ꯍꯦꯛ ꯂꯦꯞꯊꯣꯛꯄꯗꯤ ꯉꯝꯗꯦ꯫ ꯑꯗꯨꯕꯨ ꯃꯥꯃꯗ ꯍꯥꯏꯔꯒ ꯍꯣꯔꯦꯟꯂ ꯍꯌꯦꯡꯂ ꯑꯃꯨꯛ ꯌꯦꯡꯕ ꯂꯥꯛꯆꯔꯒꯦ꯫ ꯑꯣ ꯍꯣ ꯍꯣ, ꯐꯔꯦ, ꯐꯔꯦ꯫ ꯑꯗꯨꯕꯨ ꯑꯣꯏꯔꯗꯤ ꯌꯥꯔꯦ꯫ ꯊꯣꯛꯂꯁꯤ, ꯊꯣꯛꯂꯁꯤ꯫ ꯍꯣꯏ, ꯍꯣꯏ, ꯈꯨꯔꯥ꯫ ꯑꯗꯣ ꯈꯨꯔꯥ, ꯃꯤ ꯑꯇꯣꯞꯄ ꯂꯥꯛꯂꯒꯁꯨ ꯑꯗꯨꯝ ꯈꯨꯔꯥꯅ ꯈꯪꯅ꯫ ꯍꯣꯏꯅꯦ, ꯍꯣꯏꯅꯦ꯫ ꯑꯗꯨꯕꯨꯗꯤ ꯑꯩꯅ ꯈꯪꯅ ꯍꯥꯏꯔꯒꯦꯅꯦ꯫ ꯑꯗꯨꯗꯤ ꯈꯨꯔꯥ, ꯑꯩꯁꯨ ꯑꯃꯨꯛ ꯍꯥꯏꯗꯣꯛꯅꯕ ꯇꯧꯔꯒꯦ꯫ ꯑꯣ, ꯐꯔꯦ, ꯐꯔꯦ, ꯐꯔꯦ꯫ ꯐꯩꯖꯥꯎꯅ ꯀꯤꯔꯨꯞ ꯀꯤꯔꯨꯞ ꯆꯦꯟꯊꯣꯔꯛꯂꯤꯕ ꯑꯗꯨ ꯎꯔꯒ ꯈꯝꯕꯅ ꯃꯥꯅ ꯂꯣꯟꯅ ꯁꯠꯂꯒ ꯄꯨꯊꯣꯔꯛꯂꯤꯕ ꯉꯥꯅꯨ ꯑꯗꯨ ꯎꯠꯂꯒ, "ꯍꯩ, ꯌꯦꯡꯉꯨꯅꯦ ꯁꯦ꯫ ꯇꯨ, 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 ꯇꯨ꯫ ꯍꯩ, ꯊꯨꯅ ꯑꯝꯇ ꯊꯣꯛꯂꯛꯑꯣ꯫ ꯑꯁ, ꯑꯝꯇ ꯂꯣꯠꯁꯤꯜꯂꯣ꯫" ꯀꯩꯗꯧꯔꯒꯦ? ꯑꯁ, ꯅꯪꯁꯤꯗꯤꯕ꯫ ꯃꯤꯅ ꯎꯈꯤꯕ ꯊꯣꯛꯂꯗꯤ ꯁꯣꯏꯗꯅ ꯑꯩꯈꯣꯏꯅꯤ ꯉꯥꯅꯨ ꯆꯥꯕꯗꯤ ꯂꯥꯏꯔꯗꯅꯅꯦ, ꯆꯩꯇꯨꯞ ꯆꯥꯕ ꯇꯥꯔꯦꯅꯦ꯫ ꯑꯗꯨꯗꯤ ꯊꯨꯅ ꯂꯥꯛꯑꯣ꯫ ꯂꯥꯛꯏꯁꯤꯃꯛꯇꯗ ꯂꯥꯛꯑꯣ꯫ ꯃꯅꯤꯡꯒꯤ ꯃꯩꯔꯥ ꯁꯪꯗꯨꯒꯤ ꯃꯅꯤꯡꯗ ꯂꯧꯔꯨꯔꯁꯦ꯫ ꯍꯣ, ꯍꯣ, ꯍꯣ꯫ ꯍꯥꯎꯗꯤ ꯍꯥꯎꯔꯅꯤꯌꯦ꯫ ꯏꯕꯣ, ꯅꯪꯅ ꯆꯥꯕꯗ ꯈꯜꯂꯨ꯫ ꯍꯦꯔꯥ, ꯑꯗꯨꯗꯤ ꯍꯥꯏꯔꯛꯀꯅꯨꯗ ꯅꯪꯁꯨ꯫ ꯅꯪꯅ ꯀꯩꯁꯨ ꯍꯥꯏꯗꯅ ꯄ꯭ꯔꯞ ꯄ꯭ꯔꯞ ꯆꯪꯁꯤꯜꯂꯦ꯫ ꯑꯗꯨꯒ ꯁꯅꯥꯎ ꯀꯥꯏꯅ ꯅꯪꯒꯤ ꯏꯪꯒꯤꯠꯇꯨ ꯑꯩꯅ ꯃꯇꯝ ꯆꯥꯅ ꯈꯪꯕꯒꯤ ꯐꯕꯅꯤꯀꯣ꯫ ꯅꯠꯇ꯭ꯔꯗꯤ ꯅꯪ ꯑꯩ ꯉꯥꯅꯨꯗꯤ ꯍꯥꯏꯔꯅꯨꯍꯦ꯫ ꯑꯗꯥꯏꯗ ꯑꯗꯨꯝ ꯈꯨꯔꯥ ꯑꯃꯨꯕꯤꯒꯤ ꯆꯩꯔꯨꯡ ꯃꯥꯟꯕ ꯈꯨꯆꯥꯎꯗꯣ ꯑꯗꯨꯝ ꯆꯥꯔꯗꯕꯅꯤ꯫ ꯏꯕꯣ, ꯑꯗꯨꯕꯨꯗꯤ ꯅꯪꯁꯨ ꯏꯪꯒꯤꯠ ꯏꯔꯥꯡꯗꯤ ꯐꯖꯅ ꯈꯪꯕ ꯖꯥꯠꯅꯤꯍꯦ꯫ ꯑꯩꯅ ꯃꯤꯆꯤꯗꯅꯤ ꯍꯥꯏꯐꯦꯠ ꯈꯠꯈꯤꯕ꯫ ꯑꯗꯨꯕꯨ ꯅꯪꯅ ꯈꯪꯅ ꯍꯦꯛꯇ ꯊꯕꯛꯁꯤ ꯁꯣꯏꯗꯅꯕ ꯍꯣꯠꯅꯔꯛꯄꯅ ꯑꯩꯈꯣꯏ ꯑꯅꯤ ꯍꯥ ꯍꯥ ꯂꯥꯎꯕꯁꯦ ꯆꯥꯕꯗꯤ ꯐꯪꯗꯧꯔꯦꯗꯅ꯫ ꯑꯗꯨꯕꯨꯗꯤ ꯀꯩ ꯋꯥꯅꯣꯅꯦ ꯏꯇꯥꯎ? ꯑꯩꯅꯤꯗꯅ, ꯑꯩꯅꯦ ꯑꯩ꯫ ꯏꯪꯒꯤꯠ ꯏꯔꯥꯡ ꯈꯪꯕꯗ ꯏꯃꯤꯡ ꯆꯠꯂꯤꯕꯅꯤꯗꯅ꯫ ꯑꯃꯨ, ꯐꯩꯖꯥꯎꯗꯨꯕꯨ ꯋꯥꯔꯤ ꯁꯥꯗꯨꯅ ꯊꯤꯟꯗꯣꯛꯂꯨꯔꯒ ꯆꯪꯂꯛꯄꯗ, ꯉꯥꯅꯨ ꯑꯗꯨꯅ ꯄꯔꯦꯡ ꯄꯔꯦꯡ ꯆꯠꯂꯤꯕ ꯑꯗꯨ ꯎꯕꯗ ꯋꯥꯈꯜ ꯅꯨꯡꯉꯥꯏꯅ꯫ ꯑꯩꯒꯤ ꯉꯥꯅꯨꯁꯤꯡꯁꯤ ꯐꯅꯗꯤ ꯐꯖꯔꯦꯁꯦ꯫ ꯅꯈꯣꯏ ꯌꯣꯜꯂꯒ ꯑꯩꯅ ꯐꯪꯂꯛꯄ ꯁꯦꯜ ꯑꯗꯨꯅ ꯑꯩꯒꯤ ꯐꯤꯅꯥꯠ ꯑꯃꯠꯇ ꯂꯩꯒꯦ ꯈꯜꯂꯤꯕꯅꯤ꯫ ꯑꯃ, ꯑꯅꯤ, ꯑꯍꯨꯝ꯫ ꯍꯣꯏ, ꯃꯁꯤꯡꯗꯤ ꯋꯥꯠꯂꯤꯗꯅ꯫ ꯉꯥꯅꯨ ꯑꯃ ꯋꯥꯠꯂꯦ꯫ ꯍꯣꯏ, ꯀꯔꯝꯅ ꯃꯥꯡꯂꯤꯕ? ꯍꯧꯖꯤꯛꯇꯁꯨ ꯃꯁꯤꯡ ꯁꯨꯈ꯭ꯔꯕꯅꯤꯗ꯫ ꯑꯣ, ꯑꯣ, ꯁꯣꯏꯗ꯭ꯔꯦ꯫ ꯐꯩꯖꯥꯎꯒ ꯈꯝꯕꯒ ꯂꯥꯛꯂꯝꯂꯤꯕ ꯑꯗꯨ ꯑꯃ ꯁꯣꯏꯗꯅ ꯆꯠꯂꯝꯂꯅꯤ, ꯑꯩ ꯈꯪꯉꯤ꯫ ꯁꯦꯜ ꯄꯤꯔꯒ ꯂꯩꯔꯒꯗꯤ ꯆꯥꯅꯤꯡꯗꯕ, ꯍꯨꯔꯥꯜꯂꯒ ꯆꯥꯒꯦ ꯈꯜꯂꯤꯕ ꯃꯣꯏ ꯑꯅꯤ ꯈꯪꯒꯅꯦꯕ꯫ ꯑꯩꯅ ꯀꯩꯗꯧꯒꯦ ꯌꯦꯡꯉꯣꯕ ꯅꯈꯣꯏ ꯑꯅꯤ꯫ ꯑꯁꯤ ꯍꯥꯏꯅ ꯑꯃꯨꯗꯨ ꯐꯩꯖꯥꯎꯒ ꯈꯝꯕꯒ ꯑꯗꯨ ꯇꯥꯟꯅꯔꯛꯂꯝꯃꯤ꯫ ꯑꯗꯨꯕꯨ ꯉꯥꯏꯍꯥꯛ ꯀꯥꯟꯅꯕꯅ ꯀꯔꯣꯝ ꯆꯠꯈꯤꯕꯅꯣ ꯈꯪꯗ ꯁꯥꯎꯔꯤ ꯁꯥꯎꯔꯤ꯫ ꯑꯠꯆꯥ, ꯑꯠꯆꯥ, ꯑꯣꯟꯊꯣꯛꯅ ꯂꯥꯛꯆꯈ꯭ꯔꯦꯗ꯫ ꯍꯨꯔꯥꯜꯂꯒ ꯆꯥꯅꯤ ꯈꯜꯂꯤꯕ ꯅꯣꯏ ꯑꯅꯤ꯫ ꯅꯨꯡꯉꯥꯏꯒꯅꯤꯕ꯫ ꯍꯥꯏ, ꯍꯥꯏ ꯏꯕꯨꯡꯉꯣ, ꯐꯩꯖꯥꯎꯒ ꯈꯝꯕꯒ ꯀꯔꯣꯝ ꯆꯠꯀꯦ? ꯀꯔꯣꯝ ꯆꯠꯀꯦ ꯎꯍꯧꯕ꯭ꯔꯥ ꯅꯪ? ꯎꯍꯧꯗꯦꯕꯣ ꯑꯩꯗꯤ꯫ ꯏꯁꯥ, ꯑꯣꯟꯊꯣꯛꯅ ꯂꯥꯛꯆꯈ꯭ꯔꯦꯗ꯫ ꯑꯁ꯭ꯋꯥꯏ ꯐꯥꯎꯕꯗꯪ ꯆꯠꯂꯒ ꯌꯦꯡꯂꯨꯒꯦ꯫ ꯈꯪꯒꯅꯦꯕ꯫ ꯂꯥꯏꯅ ꯍꯨꯈꯤꯗ꯫ ꯀꯌꯥꯗ ꯎꯁꯤꯠꯇꯕꯅꯣꯕ ꯑꯩꯕꯨ꯫ ꯈꯪꯂꯣꯏꯗ꯭ꯔꯥꯗꯣ? ꯑꯩꯅ ꯀꯩꯗꯧꯒꯦ ꯌꯦꯡꯉꯨ꯫ ꯑꯁꯨꯝꯅ ꯃꯇꯦꯛ ꯑꯃ ꯆꯠꯂꯒ ꯅꯨꯄꯥ ꯃꯆꯥ ꯑꯃꯃꯨꯛ ꯂꯥꯛꯂꯤꯕ ꯑꯗꯨ ꯎꯕꯗ ꯇꯍꯥ ꯇꯍꯥ꯫ ꯍꯥꯏ, ꯍꯥꯏ꯫ ꯃꯥꯡꯗ ꯆꯠꯂꯤꯕ ꯏꯕꯨꯡꯉꯣ꯫ ꯅꯪꯅ ꯁꯨꯝ ꯂꯥꯛꯄꯗ ꯐꯩꯖꯥꯎꯒ ꯈꯝꯕꯒꯗꯨꯕꯨ ꯎꯍꯧ ꯂꯥꯛꯂꯝꯕ꯭ꯔꯣ? ꯃꯣꯏ ꯑꯅꯤꯗꯤ ꯃꯩꯔꯥ ꯁꯪꯒꯤ ꯃꯅꯤꯡ ꯇꯝꯅ ꯆꯪꯍꯧꯕꯅꯤ꯫ ꯅꯨꯡꯉꯥꯏꯔꯅꯤꯕ ꯁꯤꯗꯩꯗꯤ꯫ ꯅꯨꯡꯉꯥꯏꯒꯅꯤꯕ꯫ ꯃꯩꯔꯥ ꯁꯪ ꯃꯅꯤꯡ ꯑꯗꯨꯗ ꯂꯧꯗꯧ ꯇꯧꯔꯝꯒꯅꯤꯕ ꯃꯣꯏꯗꯣ꯫ ꯅꯨꯡꯉꯥꯏꯔꯅꯤ ꯍꯧꯖꯤꯛꯇꯤ ꯅꯈꯣꯏ ꯑꯅꯤ꯫ ꯀꯔꯤꯅꯣ ꯃꯁꯤ ꯑꯍꯜꯁꯤꯅ ꯂꯣꯜꯂꯤꯕ ꯃꯌꯥꯝꯁꯤꯅ? ꯑꯁ, ꯒ꯭ꯌꯥꯟ ꯃꯦꯟꯒ ꯇꯥꯖ ꯄꯣꯠ ꯅꯠꯇꯦꯗ꯫ ꯏꯇꯥꯎ ꯏꯕꯣꯛ, ꯑꯩꯈꯣꯏ ꯑꯅꯤꯅ ꯉꯥꯅꯨꯁꯤ ꯂꯧꯔꯤꯉꯩꯗꯒ ꯃꯄꯨꯗꯨ ꯐꯨꯠ ꯂꯥꯎꯅꯒ ꯐꯥꯎꯖꯤꯜꯂꯛꯑꯗꯤ ꯇꯣꯛꯑꯦꯗꯣ ꯏꯕꯥꯅꯤ꯫ ꯈꯪꯉꯣꯏꯗ, ꯈꯪꯉꯣꯏꯗ꯫ ꯃꯥꯅ ꯈꯪꯗꯅꯕ ꯅꯠꯇ꯭ꯔꯣ ꯑꯩꯈꯣꯏ ꯑꯅꯤꯅ ꯑꯗꯨꯛ ꯐꯖꯅ ꯃꯇꯧ ꯃꯥꯟꯅꯕ ꯁꯥꯟꯅꯔꯤꯕ ꯂꯤꯂꯥꯗꯣ? ꯑꯗꯨꯕꯨꯗꯤ ꯆꯨꯝꯕ꯫ ꯑꯗ ꯃꯗꯨꯒꯤ ꯑꯍꯜꯗꯣ ꯏꯁꯤꯡ ꯐꯥꯎꯕ ꯁꯥꯏꯔꯒ ꯊꯛꯏ ꯍꯥꯏꯔꯤꯕꯅꯤꯀꯣ꯫ ꯃꯁꯤꯗꯩꯗ ꯆꯦꯡ ꯃꯔꯨ ꯐꯥꯎꯕ ꯃꯁꯤꯡ ꯊꯤꯔꯒ ꯆꯥꯛ ꯊꯣꯡꯗ꯭ꯔꯕꯗꯤ ꯌꯥꯗꯦ ꯍꯥꯏꯅꯔꯤꯕꯅꯤ꯫ ꯑꯗꯨꯅ ꯀꯔꯤꯒꯨꯝꯕ ꯃꯥꯅ ꯉꯥꯅꯨꯗꯨ ꯃꯁꯤꯡꯒ ꯍꯦꯛ ꯊꯤꯔꯒ ꯌꯦꯡꯕꯗ ꯋꯥꯠꯂꯝꯂꯗꯤ ꯁꯣꯏꯗꯅ ꯊꯤꯅꯔꯛꯀꯅꯤꯗ ꯏꯇꯥꯎ꯫ ꯑꯗꯨꯒꯤ ꯋꯥꯕꯨ ꯆꯥꯕꯁꯤꯗ ꯍꯥꯟꯅ ꯂꯣꯏꯊꯣꯛꯂꯒ ꯂꯣꯏꯔꯦ꯫ ꯆꯥꯕꯕꯨ ꯂꯣꯏꯔꯗꯤ ꯀꯅꯥꯅ ꯈꯪꯖꯩ ꯍꯥꯏꯕꯗ ꯀꯔꯤꯕꯨ ꯇꯧꯕ ꯉꯝꯅꯤ? ꯑꯣ, ꯑꯗꯨꯕꯨꯗꯤ ꯌꯥꯝꯅ ꯆꯨꯝꯃꯦ꯫ ꯀꯥꯟꯗꯦꯁꯦ, ꯊꯨꯅ ꯆꯥꯅꯕ ꯃꯇꯨꯁꯦ ꯁꯠ ꯁꯠ ꯐꯣꯏꯖꯤꯟꯁꯦ꯫ ꯃꯇꯨ ꯐꯥꯎꯕꯗꯤ ꯐꯣꯏꯕ ꯂꯣꯏꯔꯛꯇꯣꯔꯦ꯫ ꯑꯗꯨꯒ ꯐꯖꯅ ꯉꯧꯔꯒ ꯆꯥꯊꯔꯗꯤ꯫ ꯑꯣ, ꯍꯣꯅꯦ, ꯍꯣꯅꯦ꯫ ꯑꯗꯒꯤꯗꯤ ꯅꯈꯣꯏ ꯑꯅꯤ ꯑꯩꯅ ꯉꯥꯅꯨ ꯃꯇꯨ ꯌꯥꯜꯂꯒ ꯉꯥꯅꯨ ꯍꯨꯔꯥꯟꯕꯅꯦꯗꯅ ꯂꯥꯎꯔꯒ ꯆꯠꯍꯜꯂꯅꯤ꯫ ꯈꯨꯔꯥ! ꯀꯔꯣꯝꯗ, ꯏꯇꯥꯎ? ꯈꯝꯕ! ꯀꯌꯥꯗꯅꯣ ꯌꯦꯡꯉꯨꯅꯦ, ꯀꯔꯣꯝꯗꯒꯤ ꯀꯀꯥꯏꯗꯨꯅꯒ ꯑꯩꯁꯦ꯫ ꯍꯩ, ꯅꯈꯣꯏ ꯑꯅꯤꯅ ꯍꯨꯔꯥꯟꯈꯤꯕ ꯉꯥꯅꯨ ꯑꯗꯨꯒꯤ ꯃꯅꯝ ꯂꯤꯈꯨꯜ ꯂꯤꯔꯛꯂꯤꯕꯅꯤꯅꯦ꯫ ꯏꯁ, ꯈꯨꯔꯥꯁꯤꯁꯨꯕ ꯍꯥꯏꯕ ꯌꯥꯔꯦꯅ ꯍꯦꯛꯇ ꯍꯥꯏꯖꯤꯜꯂꯤ꯫ ꯈꯨꯔꯥꯒꯤ ꯉꯥꯅꯨꯗꯨ ꯑꯩꯈꯣꯏ ꯍꯨꯗꯦꯀꯣ꯫ ꯑꯩꯈꯣꯏꯅ ꯂꯧꯔꯤꯕ ꯉꯥꯅꯨꯁꯤꯗꯤ ꯏꯇꯥꯎ ꯈꯝꯕꯅ ꯃꯌꯨꯝꯗꯒꯤ ꯄꯨꯔꯛꯄꯅꯤ꯫ ꯎꯆꯥ ꯆꯥ, ꯌꯦꯡꯉꯨꯅꯦ ꯃꯆꯤꯟ ꯃꯔꯩ ꯑꯁꯦ꯫ ꯀꯌꯥꯗ ꯊꯤꯔꯤꯕꯅꯣ ꯃꯆꯤꯟ ꯑꯁꯦ꯫ ꯉꯥꯅꯨꯁꯨ ꯂꯣꯏꯗꯕ ꯃꯣꯏꯗꯒꯤ, ꯍꯩ, ꯀꯗꯥꯏꯗꯒꯤ ꯉꯥꯅꯨ ꯄꯨꯔꯛꯀꯗꯧꯔꯤꯕ? ꯀꯗꯥꯏꯗꯒꯤ ꯄꯨꯔꯛꯀꯗꯧꯔꯤꯕꯅꯣꯕ? ꯍꯦꯔꯥ ꯈꯨꯔꯥ, ꯍꯟꯗꯛ ꯑꯩꯈꯣꯏ ꯃꯥꯃꯅ ꯄꯤꯔꯛꯇꯅ ꯈꯔ ꯂꯣꯏꯔꯦꯗ꯫ ꯍꯩ, ꯅꯆꯤꯟ ꯊꯤꯅꯨ꯫ ꯉꯔꯥꯡ ꯅꯈꯣꯏꯗ ꯑꯩ ꯂꯥꯛꯂꯝꯂꯤꯕꯅꯤꯅꯦ꯫ ꯉꯥꯅꯨꯗꯤ ꯍꯥꯏꯔꯨꯅꯨ, ꯃꯊꯤ ꯐꯥꯎꯕ ꯑꯃꯠꯇ ꯇꯥꯍꯧꯗꯦ꯫ ꯑꯗꯨꯒ ꯃꯥꯃꯅ ꯄꯤꯔꯛꯏ ꯀꯀꯥꯏꯅ ꯃꯆꯤꯟ ꯌꯦꯡꯉꯨꯅꯦ꯫ ꯀꯔꯥꯏ? ꯄꯤꯔꯛꯎ꯫ ꯑꯩꯌꯥ, ꯄꯤꯔꯛꯎꯅꯦ꯫ ꯃꯤꯒꯤ ꯉꯥꯅꯨ ꯍꯨꯔꯥꯜꯂꯒ ꯆꯥꯒꯦ ꯈꯟꯕ ꯅꯣꯏ ꯑꯅꯤꯗꯤꯅꯦ, ꯃꯇꯨꯁꯤ ꯆꯥꯎ꯫ ꯍꯩ, ꯃꯇꯨꯁꯤ ꯆꯥꯎꯋꯣ꯫ ꯑꯁ, ꯈꯨꯔꯥ, ꯑꯗꯨꯗꯤ ꯇꯧꯅꯨ꯫ ꯑꯩꯈꯣꯏꯅ ꯂꯧꯔꯤꯁꯦ ꯈꯨꯔꯥ ꯍꯣꯏꯒꯤ ꯉꯥꯅꯨ ꯅꯠꯇꯦꯕꯅꯤ꯫ ꯍꯩ, ꯅꯈꯣꯏ ꯑꯅꯤ ꯑꯩꯅ ꯅꯒꯨꯟ ꯆꯞ ꯆꯥꯅ ꯈꯪꯕ ꯑꯉꯥꯡꯅꯤꯀꯣ꯫ ꯑꯣꯏꯗ ꯄꯥꯗꯕ ꯇꯥꯠꯇꯧ꯫ ꯀꯔꯥꯏꯅ ꯄꯤꯔꯛꯎ? ꯑꯩꯌꯥ, ꯄꯤꯔꯛꯎ ꯍꯥꯏꯗꯤ ꯀꯣꯛ ꯄꯤꯔꯛꯎꯗꯅ꯫ ꯐꯔꯦ, ꯐꯔꯦ, ꯐꯔꯦ꯫ ꯅꯈꯣꯏꯅ ꯄꯤꯔꯛꯎ ꯌꯥꯗ꯭ꯔꯕꯅꯤꯅ ꯂꯩꯀꯥꯏ ꯇꯥꯅꯕ ꯂꯥꯎꯕ ꯇꯥꯔꯦ꯫ ꯂꯥꯎꯔꯒꯦ꯫ ꯑꯣ, ꯂꯩꯀꯥꯏ, ꯂꯩꯀꯥꯏ! ꯌꯥꯔꯦ, ꯌꯥꯔꯦ, ꯈꯨꯔꯥ, ꯈꯨꯔꯥ꯫ ꯁꯦ, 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 ꯁꯦ꯫ ꯄꯨꯕꯤꯈ꯭ꯔꯣ ꯁꯦ꯫ ꯄꯨꯕꯤꯈ꯭ꯔꯣ, ꯄꯨꯕꯤꯈ꯭ꯔꯣ, ꯈꯨꯔꯥ꯫ ꯉꯁꯥꯏꯅ ꯀꯣꯛ ꯄꯤꯔꯛꯄ ꯌꯥꯕ ꯑꯗꯨꯗ꯫ ꯑꯗꯨꯒ ꯃꯁꯤꯃꯁꯨ ꯍꯥꯏꯕꯤꯒꯦ ꯇꯥꯖꯧ꯫ ꯉꯥꯅꯨꯁꯤꯒꯤ ꯃꯃꯜꯁꯨ ꯅꯈꯣꯏ ꯑꯅꯤꯅ ꯇꯥꯁꯤꯟꯅꯔꯒ ꯁꯤꯡꯂꯛꯀꯗꯕꯅꯤ꯫ ꯀꯩꯅꯣ ꯍꯥꯏꯁꯤꯕꯨ ꯈꯨꯔꯥ? ꯉꯥꯅꯨꯁꯨ ꯆꯥꯕ ꯐꯪꯗꯕ, ꯑꯗꯨꯒ ꯃꯃꯜꯁꯨ ꯑꯃꯨꯛ ꯁꯤꯡꯗꯧꯔꯤꯕ? ꯁꯤꯡꯕ ꯇꯥꯕꯅꯤꯅꯦ꯫ ꯁꯤꯡꯗ꯭ꯔꯗꯤ ꯀꯩꯅꯣ? ꯁꯤꯔꯕꯅꯤꯅ ꯃꯃꯜ ꯁꯤꯡꯕ ꯇꯥꯕꯅꯤꯗꯅ꯫ ꯑꯗꯨꯗꯤ ꯈꯨꯔꯥ, ꯉꯥꯅꯨꯗꯨ ꯊꯝꯕꯤꯔꯝꯃꯣꯗꯅ꯫ ꯑꯦ, ꯀꯔꯤꯒꯤ ꯊꯝꯗꯣꯏꯕ ꯑꯩꯗꯤ? ꯑꯩ ꯍꯩ, ꯅꯣꯏ ꯍꯥꯏꯁꯤꯅꯤꯀꯣ ꯅꯣꯏ꯫ ꯂꯩꯀꯥꯏ ꯈꯪꯍꯟꯅꯤꯡꯗ꯭ꯔꯗꯤ ꯌꯥꯝꯅ ꯊꯨꯅ ꯃꯃꯜꯁꯨ ꯁꯤꯡꯂꯛꯀꯗꯕꯅꯤ꯫ ꯚꯥꯞ ꯇꯥꯔꯦꯀꯣ? ꯑꯁ, ꯉꯥꯅꯨꯁꯨ ꯆꯥꯕ ꯅꯠꯇꯕ, ꯑꯗꯨꯒ ꯑꯃꯨꯛꯁꯨ ꯃꯃꯜ ꯁꯤꯡꯕ ꯇꯥꯔꯕ? ꯃꯁꯤ ꯄꯨꯝꯕꯁꯦ ꯅꯪꯅ ꯊꯣꯛꯍꯟꯕ ꯉꯥꯛꯇꯅꯤ꯫ ꯑꯦ, ꯑꯩꯉꯣꯟꯗ ꯑꯃꯨꯛ ꯇꯥꯏꯁꯤꯟꯅꯔꯕ? ꯍꯨꯔꯥꯟꯕꯗꯤ ꯅꯪꯁꯨ ꯌꯥꯎꯔꯤꯕ ꯅꯠꯇ꯭ꯔꯣ? ꯑꯗꯨꯗꯤ ꯅꯪꯅ ꯌꯥꯅꯕ ꯇꯧꯒꯦ ꯍꯥꯏꯗꯨꯒꯤ ꯍꯨꯔꯨꯕꯅꯤ ꯀꯩꯅꯣ ꯑꯩꯁꯨ꯫ ꯁꯨꯃꯥꯏꯅ ꯇꯧꯅꯤ ꯈꯪꯂꯝꯂꯗꯤ ꯑꯩꯁꯨ ꯍꯨꯔꯝꯈꯤꯗ꯭ꯔꯣ? ꯑꯩꯁꯨ ꯁꯨꯃꯥꯏꯅ ꯇꯧꯅꯤ ꯍꯥꯏꯗꯤ ꯀꯅꯥꯅ ꯈꯪꯅꯤ? ꯏꯂꯥꯏ ꯂꯥꯏꯅ ꯊꯣꯛꯂꯛꯄꯗꯨꯗ ꯈꯪꯂꯣꯏꯗꯕ꯭ꯔꯥꯗꯅ ꯈꯜꯂꯨꯕꯅꯤ꯫ ꯑꯗꯨꯒ ꯁꯤ ꯌꯧꯅ ꯇꯥꯟꯅꯔꯛꯇꯅ, ꯏꯁꯤ ꯀꯥꯔꯛꯇꯅ, ꯃꯀꯣꯛ ꯑꯇꯥꯡꯕꯗꯨꯗ ꯃꯩꯍꯨꯝꯁꯤꯅ ꯇꯥꯛ ꯀꯟꯊꯠꯇꯧꯔꯤꯕꯅꯤ ꯑꯩꯅ꯫ ꯌꯥꯔꯦ, ꯌꯥꯔꯦ, ꯇꯥꯅꯤꯡꯗ꯭ꯔꯦ, ꯌꯥꯔꯦ꯫ ꯉꯝꯁꯨ ꯉꯝꯃꯣꯏꯗꯕꯗ꯫ ꯍꯨꯔꯥꯟꯕ ꯑꯩꯈꯣꯏꯅ ꯀꯜꯂꯤꯁꯦ ꯃꯇꯨꯡꯗ ꯈꯛꯇꯅꯤ꯫ ꯃꯃꯥꯡꯗ ꯑꯐꯥꯎꯕ ꯁꯥꯔꯨꯔꯗꯤ ꯃꯌꯥꯝ ꯆꯪꯗꯅ ꯅꯦꯠꯄꯒ ꯀꯥꯎꯕꯒ ꯂꯣꯏꯗꯧꯔꯤ ꯄꯣꯠꯅꯤꯅꯦ꯫ ꯑꯗꯨꯅꯕꯨ ꯑꯩꯁꯨ ꯃꯇꯨꯡꯁꯤꯗ ꯑꯐꯥꯎꯕ ꯁꯥꯔꯤꯅꯤꯗꯅ꯫ ꯌꯥꯔꯦ, ꯇꯥꯅꯤꯡꯗ꯭ꯔꯦꯕ꯫ ꯃꯇꯨꯡꯗ ꯑꯐꯥꯎ ꯁꯥꯕꯒꯤ ꯋꯥꯁꯦ ꯇꯣꯛꯑꯁꯤ, ꯀꯩꯝꯇ ꯀꯥꯟꯅꯕ ꯅꯠꯇꯦ꯫ ꯀꯥꯟꯗꯦ, ꯂꯥꯎꯁꯦ, ꯃꯇꯨ ꯃꯌꯥꯝꯁꯤ ꯑꯗꯨꯝ ꯍꯨꯟꯗꯣꯛꯂꯨꯁꯤ ꯂꯥꯎ꯫ ꯑꯁ, ꯄꯦꯟꯗꯤ ꯄꯦꯟꯗꯦꯍꯦ꯫ ꯃꯇꯨ ꯑꯣꯏꯅ ꯆꯥꯍꯧꯕꯁꯦ꯫ ꯀꯥꯟꯅꯗꯦ ꯏꯇꯥꯎ, ꯍꯣꯔꯦꯟꯗꯤ ꯍꯦꯛꯇ ꯂꯣꯟꯅ ꯑꯃꯨꯛ ꯁꯠꯂꯨꯔꯁꯤ꯫ ꯇꯣꯛꯑꯁꯤ ꯌꯥꯔꯦ ꯏꯇꯥꯎ, ꯃꯣꯏꯗꯒꯤ ꯂꯨꯝꯕꯁꯤ ꯇꯣꯛꯑꯁꯤ ꯏꯕꯥꯅꯤ꯫ ꯑꯋꯥꯡ ꯂꯩꯀꯥꯏꯒꯤ ꯒꯣꯅꯣꯗꯣ ꯈꯪꯉꯤꯗꯅ? ꯀꯩꯗꯧꯔꯕ ꯒꯣꯅꯣꯗꯣ? ꯒꯣꯅꯣ ꯍꯣꯏꯗꯒꯤ ꯑꯃꯨꯛ ꯂꯨꯝꯂꯨꯔꯁꯤ꯫ ꯑꯁ, ꯑꯗꯨꯁꯨ ꯀꯩꯅꯣꯝ ꯇꯧꯕꯅꯤꯅꯦ꯫ ꯈꯨꯔꯥ ꯑꯃꯨꯗꯒꯤ ꯇꯥꯗꯕꯅꯤꯅꯦ꯫ ꯍꯩ, ꯑꯗꯨꯅꯗꯤ ꯈꯨꯔꯥꯗꯤ ꯈꯔꯗꯤ ꯐꯕꯅꯤꯍꯦ꯫ ꯑꯗꯨꯒ ꯃꯣꯏꯗꯤ ꯊꯣꯏꯅꯁꯨ ꯁꯦꯟꯅꯗꯕꯅꯤ꯫ ꯍꯣꯔꯦꯟ ꯅꯨꯡꯗꯥꯡ ꯍꯦꯛꯇ ꯁꯠꯂꯁꯤ꯫ ꯍꯣꯏ, ꯍꯣꯏ, ꯍꯣꯏ꯫ ꯑꯗꯨꯃꯥꯏꯅ ꯇꯧꯔꯁꯤ꯫ ꯀꯥꯟꯅꯗꯦ꯫ ꯃꯇꯨ ꯃꯔꯥꯡꯒꯁꯦ ꯑꯗꯨꯝ ꯇꯧꯍꯧꯔꯁꯅꯨ꯫ ꯆꯠꯂꯁꯤ ꯂꯥꯎ꯫ ꯍꯣꯏꯗ, ꯀꯩꯀꯥꯟꯗꯕꯗ꯫ ꯀꯅꯥ ꯀꯩꯗꯧ ꯉꯝꯗꯣꯏꯅꯣ ꯏꯕꯥꯅꯤꯗꯕꯣ? ꯂꯩꯖꯍꯧꯔꯁꯅꯨ ꯌꯥꯔꯦꯁꯦ꯫ ꯆꯠꯁꯤ ꯂꯥꯎ, ꯀꯥꯟꯄꯣꯠꯇꯦ꯫ ꯃꯤꯅ ꯎꯔꯁꯨ ꯃꯊꯣꯡ ꯍꯨꯛꯇꯕ ꯑꯉꯥꯡꯁꯤꯡꯅ ꯇꯧꯕ ꯃꯔꯥꯏꯅ ꯈꯟꯖꯔꯁꯅꯨ꯫ ꯑꯗꯨꯅꯤ, ꯑꯗꯨꯅꯤ꯫ ꯂꯥꯛꯑꯣ, ꯆꯠꯁꯤ꯫ ꯅꯨꯃꯤꯗꯥꯡ ꯇꯥꯁꯜꯂꯛꯄ ꯑꯗꯨꯗ ꯃꯇꯥꯎ ꯑꯅꯤꯗꯨ ꯒꯣꯅꯣ ꯍꯣꯏꯒꯤ ꯃꯅꯤꯡ ꯑꯗꯣꯝꯗ ꯇꯞꯅ ꯃꯈꯣꯜ ꯊꯣꯛꯍꯟꯗꯕꯤ ꯆꯠꯂꯝꯃꯤ꯫ ꯏꯇꯥꯎ꯫ ꯀꯩꯅꯣ? ꯉꯥꯅꯨ ꯃꯀꯣꯟꯗꯤ ꯑꯁꯣꯝꯗ ꯑꯣꯏꯅ ꯂꯩꯕ ꯃꯥꯜꯂꯤꯗ꯫ ꯅꯍꯥꯟꯋꯥꯏꯗꯤ ꯁꯣꯝꯗ ꯂꯩꯍꯧꯕꯅꯤꯅꯦ꯫ ꯑꯗꯨꯗꯤ ꯑꯁꯣꯝꯗ ꯑꯣꯏꯅ ꯆꯠꯂꯣ꯫ ꯑꯁꯨꯝꯅ ꯈꯝꯕ ꯑꯗꯨ ꯐꯛꯂꯥꯡ ꯑꯗꯨꯗ ꯉꯥꯁꯤꯜꯂꯒ ꯃꯈꯣꯜ ꯊꯣꯛꯍꯟꯗꯕꯤꯗ ꯆꯠꯄ ꯈꯔ ꯍꯧꯕꯒ, ꯆꯥꯛꯁꯪꯒꯤ ꯊꯣꯡꯅꯥꯎ ꯑꯗꯣꯝꯗ ꯍꯥꯏꯐꯦꯠ ꯌꯦꯡꯁꯤꯜꯂꯨꯕꯗ ꯃꯆꯤ ꯂꯦꯡꯗ ꯇꯨꯃꯤꯟꯅ ꯂꯩꯈꯤꯕ ꯑꯗꯨꯗ ꯃꯇꯥꯎ ꯑꯗꯨꯅ ꯉꯛꯅ, "ꯍꯩ, ꯈꯝꯕ, ꯀꯩꯗꯧꯔꯒꯦ?" "ꯑꯁꯤ ꯑꯝꯇ ꯌꯦꯡꯉꯨ꯫" "ꯀꯔꯤꯅꯣ?" ꯑꯁꯨꯝꯅ ꯐꯩꯖꯥꯎꯁꯨ ꯃꯇꯥꯎꯅ ꯇꯥꯛꯂꯤꯕ ꯑꯗꯣ ꯀꯔꯤꯅꯣ ꯈꯟꯅ ꯉꯛꯅ ꯌꯦꯡꯁꯤꯜꯂꯨꯕꯗ ꯃꯁꯛ ꯃꯇꯧ ꯐꯖꯕꯤ ꯅꯨꯄꯤ ꯑꯃꯅ ꯅꯣꯛ ꯅꯣꯛꯇꯨꯅ ꯒꯣꯅꯣꯒꯤ ꯃꯆꯜꯒ ꯋꯥꯔꯤ ꯁꯥꯕ ꯑꯗꯨ ꯎꯕꯗ ꯃꯍꯥꯛꯁꯨ ꯆꯞ ꯂꯦꯞꯂꯒ ꯑꯗꯨꯃꯛ ꯌꯦꯡꯗꯨꯅ ꯂꯩꯔꯝꯃꯤ꯫ ꯇꯥꯟꯖꯥ ꯑꯗꯨꯗ ꯅꯨꯄꯤ ꯑꯗꯨꯁꯨ ꯃꯃꯥꯏ ꯍꯥꯏꯐꯦꯠ ꯂꯩꯊꯣꯔꯛꯄꯗ ꯅꯨꯄꯥ ꯑꯅꯤꯈꯛꯅ ꯌꯦꯅꯈꯥꯗꯒꯤ ꯃꯈꯣꯏꯔꯣꯝꯗ ꯌꯦꯡꯂꯛꯂꯤꯕ ꯑꯗꯨ ꯎꯕꯗ ꯏꯉꯛ ꯉꯛꯅ, "ꯀꯅꯥꯅꯣ? ꯇꯨ, ꯑꯥꯗ ꯅꯨꯄꯥ꯫ ꯑꯦ, ꯂꯩꯔꯝꯗ꯭ꯔꯦꯅꯦ꯫ ꯍꯧꯖꯤꯛꯇ ꯅꯨꯄꯥ ꯑꯅꯤꯈꯛꯁꯤꯗ ꯑꯁꯤꯗ ꯂꯦꯞꯂꯝꯕꯅꯤꯅꯦ꯫" "ꯑꯁ, ꯍꯨꯔꯥꯟꯕ ꯆꯪꯂꯛꯄ ꯑꯣꯏꯔꯤꯅꯤ꯫" "ꯃꯣꯏꯒꯤ ꯈꯨꯠꯌꯦꯡꯗꯣ ꯀꯩꯅꯣꯝꯃ ꯏꯇꯧ ꯇꯧꯏ꯫ ꯊꯣꯡꯅꯥꯎꯒꯁꯦ ꯑꯝꯇ ꯍꯥꯡꯖꯤꯟꯁꯤꯁꯦ꯫" ꯁꯣꯝꯗꯅ ꯈꯝꯕꯒ ꯐꯩꯖꯥꯎꯒꯗꯣ ꯃꯅꯤꯡꯂꯣꯝꯗꯒꯤ ꯆꯦꯟꯊꯣꯔꯛꯂꯒ ꯁꯝꯕꯜ ꯑꯗꯨ ꯀꯥꯟꯊꯣꯔꯛꯂꯒ ꯁꯣꯔ ꯑꯁꯥꯡꯕ ꯑꯃ ꯍꯣꯟꯊꯣꯛꯂꯒ, "ꯍꯣꯏꯁ, ꯁꯤꯕꯨ ꯁꯤꯔꯝꯅꯤꯗ꯫" "ꯑꯁ, ꯏꯇꯥꯎ, ꯑꯩꯗꯤ ꯀꯔꯤꯝꯇꯕꯨ ꯈꯟꯗ꯭ꯔꯦꯗ꯫ ꯍꯧꯖꯤꯛꯀꯤ ꯅꯨꯄꯤꯗꯣ ꯄꯥꯝꯕꯅ ꯂꯣꯏꯔꯦ꯫" "ꯍꯦꯔꯥ, ꯀꯩꯅꯣ ꯉꯥꯡꯉꯤꯗꯨꯕꯣ? ꯑꯩꯅ ꯍꯥꯟꯅ ꯎꯕꯅꯤ ꯀꯩꯅꯣ꯫" "ꯅꯪꯅ ꯍꯥꯟꯅ ꯎꯖꯕꯒꯤ ꯋꯥꯅꯤ꯫ ꯄꯥꯝꯕꯗꯤ ꯑꯩꯅ ꯍꯥꯜꯂꯤꯗꯅ꯫ ꯑꯗꯨꯅ ꯑꯩꯅ ꯂꯧꯔꯅꯤ꯫" "ꯀꯩꯅꯣꯍꯦ? ꯌꯥꯔꯣꯏ ꯑꯗꯨꯗꯤ꯫ ꯑꯩꯅ ꯍꯥꯟꯅ ꯎꯕꯅꯤ, ꯑꯩꯒꯤ ꯑꯣꯏꯅꯤ꯫ ꯏꯁ, ꯅꯪꯁꯨ ꯌꯥꯏꯍꯦ꯫" "ꯑꯦ, ꯁꯨꯃꯥꯏꯅ ꯌꯦꯠꯅꯕꯅ ꯀꯥꯟꯅꯔꯣꯏ꯫ ꯅꯪꯁꯨ ꯅꯪꯅ ꯉꯝꯅꯕ ꯍꯣꯠꯅꯔꯣ꯫ ꯑꯩꯁꯨ ꯑꯩꯅ ꯉꯝꯅꯕ ꯍꯣꯠꯅꯗꯅ ꯂꯧꯅꯕ ꯍꯣꯠꯅꯔꯒꯦ꯫" "ꯏꯁ, ꯐꯔꯦ, ꯐꯔꯦ꯫ ꯑꯗꯨꯗꯤ ꯑꯗꯨꯃꯥꯏꯅ ꯇꯧꯔꯁꯤꯅꯦ꯫" "ꯐꯔꯦ꯫ ꯑꯗꯨꯗꯤ ꯃꯥꯏ ꯃꯥꯏ ꯊꯣꯛꯄ ꯆꯠꯅꯔꯁꯤ꯫" "ꯆꯠꯅꯔꯁꯤ꯫" ꯈꯝꯕꯗꯨ ꯃꯁꯥꯀꯥꯇꯨ ꯅꯥꯟꯅ ꯏꯔꯨꯖꯊꯣꯛꯂꯒ, ꯃꯐꯤꯒꯥꯇꯨ ꯅꯥꯟꯅ ꯁꯦꯠꯂꯒ, ꯁꯟꯅ ꯂꯩꯊꯣꯛꯈꯤꯕ ꯃꯥꯟꯅ ꯍꯦꯛ ꯍꯥꯠꯂꯒ, ꯁꯨꯃꯥꯡꯗ ꯍꯧꯔꯤꯕ ꯑꯗꯔ ꯒꯨꯂꯥꯞ ꯑꯗꯨꯗꯒꯤ ꯈ꯭ꯋꯥꯏꯗꯒꯤ ꯐꯖꯕ ꯋꯥꯡꯅ ꯁꯥꯠꯂꯤꯕ ꯑꯗꯨꯒꯤ ꯃꯅꯥꯛꯇ ꯍꯥꯏꯐꯦꯠ ꯆꯪꯁꯤꯜꯂꯒ, "ꯅꯍꯥꯟ ꯃꯈꯩꯗꯤ ꯅꯪꯁꯦ ꯍꯦꯛꯇꯣꯛꯄ ꯄꯥꯝꯃꯨꯗꯅ ꯑꯩꯅ ꯑꯁꯨꯝ ꯊꯝꯕꯅꯤꯀꯣ꯫ ꯑꯗꯨꯕꯨ ꯉꯁꯤꯗꯤ ꯅꯪꯁꯦ ꯑꯩꯒꯤ ꯆꯥꯟꯅꯖꯕꯤ ꯑꯗꯨꯗ ꯄꯤꯅꯕ ꯍꯦꯛꯄ ꯇꯥꯔꯦꯗꯅ꯫ ꯍꯣꯔꯦꯟꯅꯦ, ꯅꯪꯅ ꯆꯥꯟꯅꯖꯕꯤ ꯑꯗꯨꯗ ꯑꯩꯒꯤ ꯄꯨꯛꯅꯤꯡꯒꯤ ꯋꯥꯔꯣꯜ ꯄꯨꯝꯕ ꯇꯝꯒꯗꯕꯅꯤꯀꯣ꯫ ꯍꯩ, ꯀꯩꯅꯣꯅꯦ ꯂꯩꯗꯨꯗ ꯅꯪꯅ ꯉꯥꯡꯂꯤꯕ ꯃꯌꯥꯝꯗꯨꯕꯣ? ꯅꯠꯇꯦ, ꯂꯩꯗꯨꯅꯕꯨ ꯈꯪꯉꯤ ꯍꯥꯏꯕ꯭ꯔꯅꯦ? ꯑꯦ, ꯏꯃꯥ, ꯈꯪꯕꯒꯤꯅꯤ ꯀꯩꯅꯣ ꯑꯩꯅ ꯍꯥꯏꯁꯦ꯫ ꯈꯪꯗ꯭ꯔꯒꯕꯨ ꯑꯩꯕꯨ ꯍꯥꯏꯒꯗ꯭ꯔꯣ? ꯑꯩꯕꯨ ꯑꯉꯥꯎꯕꯔꯣ, ꯏꯃꯥ? ꯃꯁꯤꯗꯤ, ꯑꯉꯥꯎꯕꯁꯤꯗꯤ꯫ ꯏꯃꯥ, ꯉꯥꯎꯕ ꯍꯥꯏꯕꯨ ꯅꯆꯥꯁꯤ ꯐꯖꯕꯤ ꯑꯃꯅ ꯄꯨꯡꯉꯥꯎ ꯉꯥꯎꯍꯜꯂꯕꯅꯦ, ꯏꯃꯥ꯫ ꯃꯁꯤꯗꯤ ꯆꯥꯅꯃꯛꯀꯤ ꯑꯋꯣꯏ ꯇꯥꯅ ꯉꯥꯎꯔꯦꯗꯅ꯫ ꯑꯁ, ꯏꯃꯥ, ꯑꯩ ꯊꯦꯡꯉꯦ꯫ ꯏꯃꯥꯒ ꯉꯥꯡꯅꯔꯒ ꯂꯩꯕ ꯃꯇꯝ ꯅꯠꯇ꯭ꯔꯦ꯫ ꯃꯁꯤꯒꯤ ꯑꯉꯥꯎꯕꯁꯤꯗꯤ꯫ ꯑꯁꯨꯝꯅ ꯈꯝꯕ ꯑꯗꯨ ꯑꯗꯔ ꯒꯨꯂꯥꯞ ꯑꯗꯨꯕꯨ ꯄꯠ ꯊꯠꯂꯒ ꯃꯥꯅ ꯊꯣꯛꯄ ꯃꯆꯤꯟꯗ ꯉꯥꯡ ꯉꯥꯡꯗꯨꯅ ꯆꯦꯟꯈꯤꯔꯝꯃꯤ꯫ ꯐꯩꯖꯥꯎꯗꯨꯁꯨ ꯑꯁꯣꯝꯗ ꯃꯁꯥ ꯅꯥꯟꯅ ꯏꯔꯨꯖ ꯃꯥꯏꯊꯖꯔꯤ꯫ ꯁꯤꯒꯤ ꯄꯨꯈ꯭ꯔꯤꯁꯤꯕꯨ ꯉꯥ ꯂꯩꯕ꯭ꯔꯥꯅꯦ? ꯂꯩꯕꯅꯤ ꯀꯩꯅꯣ, ꯏꯁꯤꯡꯕꯨ ꯂꯩꯔꯗꯤ ꯉꯥ ꯂꯩ ꯍꯥꯏꯁꯤ ꯈꯪꯗꯦ ꯅꯪ꯫ ꯈꯪꯖꯗꯦ, ꯈꯪꯖꯗꯦ꯫ ꯅꯪꯗꯤ ꯀꯗꯥꯏꯗꯩ ꯈꯪꯅꯤꯒꯦ? ꯅꯪꯒꯤ ꯍꯥꯏꯕꯕꯨ ꯉꯥꯁꯦꯞ ꯃꯥꯟꯕ, ꯈꯝꯕ ꯍꯥꯏꯕ꯭ꯔꯥ ꯀꯔꯤꯅꯣꯗꯨꯒ ꯄꯨꯜꯂꯒ ꯋꯥꯊꯤ ꯉꯥꯡꯕ, ꯃꯤꯒꯤ ꯉꯥꯅꯨ ꯌꯦꯟ ꯂꯨꯝꯕ ꯑꯁꯤꯇꯅꯤ ꯅꯪꯅ ꯈꯪꯉꯤꯕ꯫ ꯍꯣ, ꯑꯗꯨꯕꯨ ꯑꯣꯏꯔꯁꯨ ꯐꯩꯅꯦ ꯑꯩꯒꯤꯗꯤ꯫ ꯏꯆꯦ ꯏꯕꯦꯝꯃꯗꯤ ꯃꯁꯤꯗ ꯑꯔꯤꯕꯤ ꯑꯣꯏꯗꯅ ꯈꯣꯡꯎ ꯐꯥꯎꯗꯅ ꯂꯩꯔꯤꯗꯨꯅꯤ꯫ ꯃꯁꯤ, ꯃꯁꯤ, ꯑꯩꯉꯣꯟꯗꯒ ꯎꯁꯤꯠ ꯊꯑꯣꯏꯗꯕ ꯁꯥꯏꯅꯦ꯫ ꯁꯥꯗ꯭ꯔꯗꯤ ꯀꯩꯅꯣ? ꯑꯩꯒꯤ ꯑꯁꯥꯎꯕꯤ ꯍꯥꯏꯔꯗꯤ ꯏꯆꯦꯒꯤ ꯑꯁꯥꯎꯕ ꯍꯥꯏ ꯇꯥꯕ꯫ ꯃꯁꯤ, ꯃꯁꯤ꯫ ꯍꯩ, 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 ꯌꯥꯔꯦ꯫ ꯍꯅꯨꯕ ꯍꯅꯨꯕꯤ, ꯅꯣꯏ ꯑꯅꯤꯅ ꯃꯁꯤꯗꯩꯁꯤꯗ ꯑꯉꯥꯡ ꯃꯆꯥ ꯁꯥꯗꯅ ꯈꯠꯅꯔꯤꯕꯗꯣ ꯌꯦꯡꯅꯤꯡꯗ꯭ꯔꯦ꯫ ꯃꯤꯅꯒ ꯇꯥꯈꯤ ꯎꯈꯤꯕ ꯊꯣꯛꯂꯕꯗꯤꯅꯦ, ꯅꯣꯛꯅꯕꯅ ꯂꯣꯏꯔꯅꯤ꯫ ꯌꯥꯔꯦ, ꯏꯃꯥꯁꯨꯅꯦ, ꯅꯆꯥꯅꯨꯄꯥ ꯀꯇꯟꯖꯥꯎꯁꯤꯒꯤ ꯃꯤꯆꯪ ꯑꯗꯨꯝ ꯆꯪꯉꯨ꯫ ꯏꯁꯦ, ꯃꯁꯤꯗꯤꯕ꯫ ꯍꯩ, ꯅꯪꯁꯨꯅꯦ, ꯀꯩꯒꯤꯅꯣ ꯅꯆꯦꯁꯤꯅ ꯁꯥꯎꯅꯕ ꯋꯥ ꯍꯥꯏꯔꯨꯔꯤꯕꯗꯤ? ꯏꯁ, ꯃꯥꯅꯗꯤ ꯍꯥꯟꯅ ꯑꯩꯒꯤ ꯑꯁꯥꯎꯕꯤ ꯍꯥꯏꯒꯦ ꯍꯥꯏꯔꯒ, ꯑꯗꯨꯒꯤ ꯑꯩꯁꯨ ꯍꯥꯏꯔꯤꯅꯤꯗꯅ꯫ ꯅꯆꯦꯅ ꯍꯥꯏꯕꯕꯨ ꯂꯛꯅꯔꯤꯕꯅꯤ ꯍꯥꯏꯕ ꯈꯪꯂꯕꯃꯛꯇꯗ, ꯅꯆꯦꯁꯤ ꯅꯝꯗꯅ ꯍꯦꯛ ꯁꯥꯎꯍꯜꯂꯤ꯫ ꯅꯪꯁꯤꯗꯤꯕ꯫ ꯑꯩꯉꯣꯟꯗ ꯍꯥꯏꯕꯗꯨꯅ ꯇꯨꯃꯤꯟ ꯂꯩꯌꯣꯌꯦ꯫ ꯑꯗꯨꯒ ꯃꯣꯏꯗ ꯍꯥꯏꯔꯒꯅ ꯁꯥꯎꯒꯦꯌꯦ꯫ ꯑꯉꯛꯄ ꯏꯃꯨꯡꯅꯤꯗ, ꯀꯥꯟꯅꯕ ꯅꯠꯇꯦ꯫ ꯃꯣꯏꯒ ꯑꯣꯟꯁꯤꯟꯅꯔꯒ ꯐꯖꯕꯤꯗꯣ ꯃꯤꯅ ꯍꯥꯟꯅ ꯂꯨꯝꯃ ꯂꯩꯔꯝꯕ ꯇꯥꯔꯦ꯫ ꯈꯝꯕ ꯑꯗꯨ ꯑꯗꯔ ꯒꯨꯂꯥꯞ ꯑꯗꯨꯕꯨ ꯃꯃꯥꯡꯗ ꯍꯦꯛ ꯊꯝꯕꯁꯨ ꯏꯀꯥꯏꯗꯨꯅ, ꯃꯇꯨꯡꯗ ꯂꯣꯠꯂꯒ ꯑꯁꯨꯝ ꯃꯤ ꯑꯆꯠ ꯑꯋꯣꯛ ꯎꯍꯟꯗꯅ ꯐꯖꯇꯣꯟ ꯍꯣꯏꯅ ꯊꯣꯛꯂꯛꯄ ꯉꯥꯏꯗꯨꯅ ꯒꯣꯅꯣ ꯍꯣꯏꯒꯤ ꯊꯣꯡꯒꯥꯜꯗ ꯂꯦꯞꯂꯤ꯫ ꯉꯥꯏꯍꯥꯛ ꯉꯥꯏꯔꯕ ꯐꯥꯎꯕꯗ ꯊꯣꯛꯂꯛꯄ ꯀꯧꯕ ꯂꯩꯇꯕ ꯑꯗꯨꯗ ꯃꯆꯤꯟꯗ ꯇꯞꯅ, "ꯀꯔꯤ ꯅꯨꯄꯤꯅꯣ ꯈꯪꯗꯦꯕ, ꯁꯨꯡꯊꯣꯛ ꯍꯦꯛ ꯊꯣꯛꯂꯛꯄ ꯂꯩꯇꯦꯕ꯫" ꯑꯁꯨꯝꯅ ꯁꯣꯟꯗꯨꯅ ꯍꯥꯏꯐꯦꯠ ꯑꯗꯔ ꯒꯨꯂꯥꯞ ꯑꯗꯨꯕꯨ ꯊꯥꯡꯒꯠꯂꯒ ꯌꯦꯡꯖꯔꯝꯃꯤ꯫ ꯑꯗꯨꯒ ꯑꯃꯨꯛ ꯃꯤ ꯂꯥꯛꯄ ꯎꯕꯗ ꯊꯥꯡꯊꯔꯒ ꯃꯇꯨꯡꯗ ꯂꯣꯠꯇꯅꯒꯁꯨ ꯇꯧꯔꯝꯃꯤ꯫ ꯇꯧꯔꯤꯕ ꯃꯇꯧ ꯑꯗꯨꯗ ꯑꯍꯜ ꯑꯃꯅ, "ꯀꯔꯤꯅꯣꯅꯦ ꯃꯁꯤꯒꯤ ꯈꯝꯕ ꯍꯥꯏꯁꯤꯅ ꯇꯧ ꯁꯥꯔꯤꯁꯤꯅ? ꯑꯣꯟꯊꯣꯛ ꯑꯣꯟꯊꯣꯛꯄꯅꯤ꯫ ꯁꯤꯕꯨ ꯁꯤꯗ꯭ꯔꯕꯗꯤ ꯑꯉꯛꯄꯒꯤ ꯑꯉꯛꯄ ꯍꯥꯏꯕꯗꯨꯅꯤ꯫" ꯃꯣꯏꯅꯗꯤ ꯀꯩ ꯈꯪꯉꯗꯅ ꯑꯩꯅ ꯃꯁꯤꯗꯩꯗ ꯐꯖꯕꯤꯗ ꯑꯟꯗꯔ ꯒꯨꯂꯥꯞ ꯄꯤꯒꯦꯗꯅ ꯄꯨꯔꯛꯂꯤꯕ ꯑꯁꯦ꯫ ꯑꯩꯅꯗꯤ ꯁꯣꯝꯗ ꯃꯣꯏ ꯎꯅꯤꯗꯅ ꯀꯟꯅ ꯂꯣꯠꯂꯒ ꯂꯩꯔꯦ꯫ ꯑꯦ, ꯏꯇꯥꯎ, ꯏꯇꯥꯎꯗꯤ ꯑꯣꯟꯊꯣꯛꯅ ꯉꯜꯂꯝꯃꯦꯗꯅ꯫ ꯑꯦ, ꯀꯩꯅꯣꯗꯨꯅ? ꯑꯦ, ꯌꯦꯡꯕ ꯌꯥꯔꯣꯏꯍꯦ ꯁꯤꯗꯤ꯫ ꯀꯩꯅꯣ, ꯌꯦꯡꯒꯦ ꯍꯥꯏ ꯋꯥꯅꯤ꯫ ꯌꯦꯡꯕ ꯌꯥꯕ ꯅꯠꯇꯦ ꯍꯥꯏꯔꯒ꯫ ꯅꯕꯨꯛ ꯐꯠꯇꯕ ꯇꯧꯅꯨꯗ꯫ ꯑꯝꯇ ꯌꯦꯡꯒꯦ ꯃꯤ꯫ ꯑꯁ, ꯃꯤꯅ ꯌꯦꯡꯕ ꯌꯥꯕ ꯅꯠꯇꯦ ꯍꯥꯏꯔꯒ꯫ ꯁꯦ, ꯁꯦ, ꯌꯥꯝ ꯌꯦꯡꯅꯤꯡꯉꯗꯤ ꯌꯦꯡꯉꯨꯁꯤ꯫ ꯑꯦ, ꯀꯩꯅꯣ ꯁꯤꯗꯤ? ꯑꯗꯔ ꯒꯨꯂꯥꯞ ꯅꯠꯇ꯭ꯔꯣ? ꯅꯪꯗꯤ ꯀꯅꯥꯗ ꯄꯤꯗꯧꯔꯤꯕ? ꯐꯖꯕꯤꯗ ꯄꯤꯅꯕ꯫ ꯏꯁ, ꯑꯗꯨꯗꯤ ꯊꯨꯃꯟꯗ꯭ꯔꯣ? ꯃꯁꯥꯅ ꯌꯥꯏ ꯌꯥꯗꯦꯁꯨ ꯈꯪꯗꯅ꯫ ꯑꯦ, ꯌꯥꯕ ꯌꯥꯗꯕ ꯍꯥꯏ꯫ ꯑꯩ, ꯃꯁꯤꯕꯨ ꯊꯛ ꯄꯤꯁꯤꯟꯕꯗ ꯀꯅꯥꯅ ꯌꯥꯔꯛꯇꯕ ꯌꯥꯔꯛꯑꯗꯝꯅꯤꯅꯦ꯫ ꯏꯁ, ꯌꯥꯝ ꯈꯪꯅ ꯍꯥꯏꯗ꯫ ꯅꯥꯞ ꯅꯥꯞ ꯂꯥꯎꯕ ꯑꯩ ꯑꯃ ꯏꯆꯥꯎ ꯆꯥꯎꯅ ꯂꯦꯞꯂꯕꯗꯕꯨ ꯑꯗꯔ ꯒꯨꯂꯥꯞꯅ ꯀꯩꯗꯧꯖꯅꯤꯒꯦ? ꯍꯦꯔꯥ, ꯑꯗꯨꯗꯤ ꯍꯥꯏꯔꯛꯀꯅꯨꯗ ꯅꯪꯁꯨ꯫ ꯅꯨꯄꯤꯅ ꯄꯥꯝꯖꯕꯁꯦ ꯑꯗꯔ ꯒꯨꯂꯥꯞꯅꯦ, ꯑꯗꯔ ꯒꯨꯂꯥꯞ꯫ ꯑꯦ, ꯑꯗꯨꯅ ꯀꯅꯥ ꯍꯥꯏꯕ? ꯑꯣ, ꯑꯗꯨꯕꯨꯔꯣ, ꯑꯩꯅ ꯃꯅꯤꯡꯒꯤ ꯃꯦꯃꯤꯗ ꯍꯪꯕꯗ ꯃꯥꯅ ꯍꯥꯏꯔꯛꯄ꯫ ꯃꯦꯃꯤ ꯑꯉꯥꯎꯕꯤꯗꯨꯅ ꯍꯥꯏꯔꯛꯂꯒ ꯅꯪꯅ ꯊꯥꯖꯔꯤꯕ? ꯑꯦ, ꯑꯉꯥꯎꯕꯤ ꯑꯣꯏꯔꯁꯨ ꯅꯨꯄꯤꯅꯤꯗꯅ ꯃꯥꯁꯨ꯫ ꯏꯁ, ꯅꯨꯄꯤ ꯑꯣꯏꯔꯁꯨꯅꯦ, ꯅꯨꯄꯤ ꯃꯑꯣꯡꯗ ꯑꯃꯅꯤ꯫ ꯑꯉꯥꯎꯕꯤꯗꯨꯅ ꯀꯔꯤ ꯈꯪꯉꯤꯒꯦ? ꯑꯉꯥꯎꯕꯤ ꯑꯣꯏꯔꯁꯨ ꯅꯨꯄꯤꯅꯤꯗꯅ, ꯅꯨꯄꯤꯅꯤ ꯅꯨꯄꯤ꯫ ꯑꯗꯨꯅ ꯃꯥꯁꯨ ꯅꯨꯄꯤ ꯑꯃꯅ ꯀꯔꯤ ꯄꯥꯝꯃꯤ ꯑꯗꯣ ꯈꯪꯂꯤꯕꯅꯤ꯫ ꯑꯉꯥꯎꯕꯤꯗꯨꯅꯕꯨ ꯌꯥꯝꯅ ꯈꯪꯂꯝꯃꯅꯤꯕ꯫ ꯈꯪꯅꯤꯍꯦ, ꯅꯪꯅ ꯀꯩ ꯈꯪꯉꯗꯅ? ꯑꯁꯨꯝꯅ ꯃꯈꯣꯏ ꯑꯅꯤꯅ ꯌꯦꯠꯅꯗꯨꯅ ꯂꯩꯔꯤꯉꯩꯗ ꯐꯖꯇꯣꯟ ꯑꯗꯨ ꯒꯣꯅꯣꯒꯤ ꯃꯆꯜꯅꯨꯄꯤ ꯑꯗꯨꯒ ꯂꯣꯏꯅꯅ ꯊꯣꯛꯂꯛꯄ ꯑꯗꯨꯗ ꯅꯨꯄꯥ ꯑꯅꯤꯗꯨꯅ ꯌꯦꯠꯅꯕ ꯑꯗꯨ ꯎꯕꯗ ꯏꯉꯛ ꯉꯛꯅ, ꯑꯦ, ꯇꯥ ꯈꯝꯕ, ꯇꯥ ꯐꯩꯖꯥꯎ, ꯀꯩꯅꯣ ꯅꯣꯏ ꯑꯅꯤꯅ ꯇꯧꯔꯤꯗꯨꯕꯣ? ꯀꯩꯁꯨ ꯇꯧꯗꯦꯗ꯫ ꯅꯣꯏꯕꯨ ꯀꯥꯏ ꯆꯠꯂꯨꯒꯦ ꯍꯥꯏꯅꯣ? ꯑꯁꯤꯗ꯫ ꯏꯆꯜ, ꯑꯁꯤ ꯅꯨꯄꯥ ꯑꯅꯤꯁꯤꯅꯦ ꯉꯔꯥꯡ ꯅꯨꯃꯤꯗꯥꯡꯗ ꯂꯨꯝꯂꯒ ꯌꯦꯡꯂꯝꯕꯗꯣ꯫ ꯑꯁꯦꯡꯕꯔꯣ? ꯎꯝ꯫ ꯀꯔꯤ ꯍꯥꯏꯅꯔꯤꯅꯣ? ꯀꯩꯁꯨ ꯍꯥꯏꯅꯗꯦꯗ꯫ ꯑꯩꯈꯣꯏ ꯑꯃꯨꯛ ꯆꯠꯂꯨꯈꯤꯒꯦ꯫ ꯑꯝꯇ ꯉꯥꯏ꯫ ꯑꯁ, ꯋꯥ ꯍꯥꯏꯕꯒ ꯑꯃꯠꯇ ꯍꯦꯛ ꯅꯪꯍꯧꯗꯦꯍꯦ꯫ ꯑꯩ ꯁꯨꯃꯥꯏ ꯁꯨꯝ ꯉꯥꯏꯕꯅꯗꯤ ꯀꯥꯟꯅꯔꯣꯏ꯫ ꯍꯦꯔꯥ, ꯅꯨꯄꯥꯅꯤ ꯀꯩꯅꯣ, ꯃꯇꯨꯡꯗꯨꯝ ꯏꯜꯂꯨꯒꯦꯗ꯫ ꯑꯦ, ꯉꯥꯏꯈꯣ, ꯆꯠꯃꯤꯟꯅꯁꯤ꯫ ꯑꯦ, ꯅꯪꯁꯨ ꯅꯪꯒꯤ ꯆꯠꯐꯝ ꯊꯣꯛꯄ ꯆꯠꯂꯨ ꯀꯩꯅꯣ꯫ ꯆꯠꯀꯦ ꯑꯩꯁꯨ꯫ ꯏꯆꯜ, ꯃꯣꯏꯁꯦ ꯇꯨꯡꯗ ꯑꯃꯨꯛ ꯏꯟꯅꯔꯛꯑꯦ꯫ ꯀꯝꯗꯧꯅꯤ? ꯑꯩ ꯇꯧꯒꯦꯁꯦ꯫ ꯀꯩꯝꯇ ꯄꯥꯈꯠꯀꯅꯨ, ꯏꯅꯝꯃ꯫ ꯑꯁ, ꯑꯃꯨꯛ ꯑꯣꯟꯁꯤꯟꯅꯔꯒ ꯐꯠꯇ ꯅꯨꯡꯗ ꯊꯣꯛꯂꯗꯤ ꯀꯝꯗꯧꯕ? ꯀꯩꯁꯨ ꯇꯧꯔꯣꯏ꯫ ꯑꯣꯏ, ꯀꯩꯒꯤꯅꯣ ꯅꯣꯏꯅ ꯑꯩꯈꯣꯏꯒꯤ ꯇꯨꯡ ꯏꯜꯂꯛꯏꯁꯦ? ꯑꯩꯈꯣꯏꯁꯦ ꯁꯨꯝ, ꯀꯩꯅꯣꯅꯦ꯫ ꯁꯨꯝ ꯁꯨꯝ ꯍꯥꯏꯕꯨ ꯀꯩꯅꯣꯕ? ꯀꯩꯒꯤꯅꯣꯕ ꯁꯨꯝ ꯏꯟꯅꯔꯛꯏꯁꯦ? ꯐꯖꯕꯤꯁꯤꯒꯤ ꯃꯃꯤꯡ꯫ ꯏ, ꯑꯩꯈꯣꯏ ꯏꯅꯝꯃꯁꯦ ꯐꯖꯕꯤ ꯀꯧꯋꯦꯗꯤ ꯀꯅꯥꯅ ꯍꯥꯏꯕ? ꯀꯩꯅꯣ ꯍꯥꯏꯁꯤꯕꯣ? ꯐꯖꯕꯤ ꯀꯧꯕ꯭ꯔꯣ? ꯏꯇꯥꯎꯗꯤ ꯁꯨꯝ ꯃꯃꯤꯡ ꯈꯪꯗꯕꯒꯤ ꯐꯖꯕꯤ ꯍꯥꯏꯕ ꯅꯠꯇ꯭ꯔꯣ? ꯑꯧ, ꯃꯥꯅꯤ ꯏꯇꯥꯎ꯫ ꯑꯗꯣ ꯐꯖꯕꯤ ꯀꯧꯕ꯭ꯔꯣ? ꯀꯧꯗꯦ꯫ ꯅꯣꯏꯅꯦ, ꯑꯩꯈꯣꯏꯒꯤ ꯇꯨꯡꯗ ꯁꯨꯝ ꯏꯟꯅꯔꯛꯄ꯭ꯔꯥ ꯍꯥꯏꯕꯕꯨ ꯑꯩꯈꯣꯏ ꯇꯥꯆꯧꯗ ꯐꯨꯍꯟꯕ ꯁꯣꯏꯖꯔꯣꯏ꯫ ꯑꯣ, ꯈꯪꯂꯦ ꯌꯥꯔꯦ꯫ ꯐꯖꯕꯤ ꯀꯧꯏ ꯑꯗꯨ ꯈꯪꯉꯤ꯫ ꯑꯗꯨꯒ ꯄꯥꯈꯪ ꯑꯩꯈꯣꯏꯅ ꯏꯟꯅꯕꯁꯦ ꯅꯣꯏꯅ ꯍꯔꯥꯎꯏ ꯍꯥꯏꯕ ꯑꯩꯈꯣꯏꯁꯨ ꯈꯪꯉꯤ, ꯀꯩꯗꯧꯒꯦ? ꯑꯗꯣ ꯐꯖꯕꯤ, ꯂꯩꯁꯤꯝꯇꯪ꯫ ꯑꯦ, ꯀꯩꯅꯣ ꯇꯧꯔꯛꯂꯤꯁꯤꯅ? ꯑꯦ, ꯅꯣꯏꯒꯤꯁꯦ ꯃꯤ ꯎꯁꯤꯠꯇ꯭ꯔꯤꯕ ꯍꯥꯏꯗꯨꯔꯣ ꯍꯥ? ꯅꯪꯉꯣꯟꯗ ꯅꯠꯇꯦ ꯏꯕꯦꯝꯃ, ꯐꯖꯕꯤꯁꯤꯗꯅꯦ ꯑꯩꯗꯤ꯫ ꯈꯪꯉꯤꯕ, ꯂꯩꯀꯥꯏ ꯇꯥꯅꯕ ꯂꯥꯎꯒꯦ꯫ ꯑꯦ, ꯃꯗꯨꯗꯗꯤ ꯇꯧꯅꯨ ꯏꯕꯦꯝꯃ꯫ ꯏꯇꯥꯎ, ꯑꯩꯅ ꯍꯥꯏꯗ꯭ꯔꯣ, ꯂꯩꯗꯨ ꯀꯣꯟꯅ ꯄꯤꯌꯨꯗꯅ? ꯑꯗꯣ ꯐꯖꯕꯤ, ꯃꯥꯒꯤ ꯂꯩꯁꯦ ꯂꯧꯅꯤꯡꯗ꯭ꯔꯁꯨ ꯑꯩꯒ ꯈꯪꯅꯕꯗꯤ ꯌꯥꯕ ꯅꯠꯇ꯭ꯔꯣ? ꯀꯩꯅꯣ, ꯑꯁꯤꯅ ꯑꯃꯨꯛ ꯍꯦꯟꯅ ꯃꯀꯣꯛ ꯆꯥꯛꯄ ꯃꯥꯜꯂꯤꯅꯦ꯫ ꯍꯦꯔꯥ, ꯑꯗꯨꯗꯤ ꯍꯥꯏꯅꯨ꯫ ꯐꯖꯕꯒꯤ ꯑꯗꯨꯛ ꯄꯥꯝꯃꯦ ꯍꯥꯏꯕꯅꯤ ꯀꯩꯅꯣ꯫ ꯅꯣꯏꯒꯤꯁꯦ ꯃꯤ ꯎꯁꯤꯠꯇ꯭ꯔꯤꯕ ꯍꯥꯏꯗꯨꯅꯦꯕ, ꯈꯪꯅꯤꯕ꯫ ꯍꯣ ꯂꯩꯀꯥꯏ ꯂꯩꯀꯥꯏ, ꯁꯤꯗ ꯅꯨꯄꯤꯗ ꯀꯔꯟ ꯇꯥꯔꯦ꯫ ꯍꯣ ꯅꯨꯄꯤꯗ ꯀꯔꯟ ꯇꯥꯔꯦ꯫ ꯐꯖꯇꯣꯟ, ꯀꯩꯗꯧꯅꯕ ꯌꯥꯎꯔꯒꯦ? ꯇꯥ ꯄꯥꯊꯧ, ꯅꯣꯏ ꯂꯥꯛꯄ ꯌꯥꯝꯅ ꯐꯔꯦ꯫ ꯀꯥꯔꯟ ꯇꯥꯕ ꯑꯗꯨꯒꯤꯅꯤꯗ꯫ ꯌꯥꯔꯅꯤ ꯍꯧꯖꯤꯛꯇꯤ꯫ ꯏꯕꯨꯡ ꯑꯅꯤ ꯋꯥꯔꯧꯕꯤꯅꯨ꯫ ꯃꯥꯁꯦ ꯑꯩꯒ ꯈꯪꯅꯖꯕ ꯅꯨꯄꯥꯅꯦ꯫ ꯑꯗꯨꯅ ꯀꯥꯔꯟ ꯇꯥꯕꯤꯔꯅꯨ꯫ ꯌꯥꯔꯅꯤꯗꯅ꯫ ꯂꯥꯛꯑꯣ, ꯆꯠꯂꯁꯤ꯫ ꯑꯁ, ꯆꯣꯞꯄꯤꯍꯦ꯫ ꯀꯩꯁꯨ ꯅꯠꯇꯕꯗ꯫ ꯅꯪ ꯅꯠꯇ꯭ꯔꯣꯁꯦ? ꯑꯦ, ꯑꯩꯅ ꯀꯩꯗꯧꯗꯅ? ꯃꯁꯤꯗ ꯂꯩꯒ ꯄꯤꯗꯅ ꯅꯪ ꯀꯟꯅꯕ ꯍꯣꯠꯅꯔꯕꯗ ꯑꯩꯁꯨ ꯆꯣꯞꯄꯦꯗꯅ꯫ ꯍꯦꯔꯥ, ꯑꯩꯅ ꯅꯉꯣꯟꯗ ꯌꯥꯎꯕꯤꯌꯨ ꯍꯥꯏꯕ꯭ꯔꯣ? ꯆꯣꯞꯄꯁꯨ ꯏꯇꯣꯝꯇ ꯆꯣꯞꯀꯗꯕ ꯑꯗꯨꯗ ꯅꯪꯅ ꯌꯥꯎꯁꯤꯟꯖꯕꯒꯤ ꯅꯪꯁꯨ ꯆꯣꯞꯆꯕ ꯅꯠꯇ꯭ꯔꯣ? ꯏꯁ, ꯃꯥꯏꯗꯃꯛꯇ ꯆꯣꯞꯃꯤꯟꯅꯔꯒ ꯀꯩꯁꯨ ꯂꯩꯇꯅ ꯍꯥꯏꯅꯦ꯫ ꯌꯥꯔꯦ, ꯌꯥꯔꯦ, ꯈꯪꯉꯦ, ꯌꯥꯔꯦ꯫ ꯌꯥꯔꯦ, ꯏꯇꯥꯎ ꯍꯨꯔꯥꯟꯕ꯫ ꯅꯪꯅ ꯈꯜꯂꯤꯗꯨ ꯆꯞ ꯆꯥꯅ ꯈꯪꯕ ꯖꯥꯠꯅꯤꯀꯣ ꯑꯩ꯫ ꯅꯨꯄꯤ ꯃꯆꯥ ꯑꯗꯨꯒꯤ ꯃꯃꯥꯡꯗ ꯑꯐꯕꯒ ꯁꯥꯖꯤꯟꯅꯔꯒ ꯑꯩꯅ ꯀꯩꯗꯧ ꯈꯪꯉꯣꯏꯗꯣꯏꯅꯣ? ꯑꯗꯣ ꯀꯔꯤꯝꯇ ꯀꯥꯟꯅꯔꯣꯏ꯫ ꯑꯗꯣ ꯅꯪ ꯍꯧꯖꯤꯛꯀꯤ ꯍꯨꯔꯥꯟꯕ ꯍꯥꯏꯗꯨꯗꯤ ꯑꯩꯗꯪ ꯍꯥꯏꯅꯨꯗ꯫ ꯅꯪꯁꯨ ꯍꯨꯔꯥꯟꯕꯗꯤ ꯃꯀꯣꯛꯅꯤꯗ꯫ ꯀꯥꯟꯅꯗꯦꯕꯣ, ꯅꯨꯄꯤ ꯑꯃꯒꯤ ꯌꯦꯛꯅꯕ ꯑꯣꯏꯗꯧ ꯅꯠꯇꯦ꯫ ꯑꯗꯨꯏ ꯁꯔꯨꯛꯅꯦ, ꯀꯅꯥ ꯀꯅꯥꯒꯤ ꯀꯔꯤ ꯍꯨꯔꯥꯟꯕ ꯌꯥꯕ ꯂꯩꯒꯦꯗꯣ ꯌꯦꯡꯉꯨꯁꯤ ꯂꯥꯎ꯫ ꯑꯣ, ꯏꯇꯥꯎ ꯍꯨꯔꯥꯟꯕ, ꯑꯩꯈꯣꯏ ꯑꯅꯤꯒꯤ ꯍꯨꯔꯥꯟꯕꯒꯤ ꯁꯤꯟꯐꯝꯗꯤ ꯇꯣꯛꯄ ꯌꯥꯗꯦ꯫ ꯅꯨꯄꯤꯗꯤ ꯐꯪꯗ꯭ꯔꯕꯁꯨ ꯌꯥꯏꯅ, ꯑꯩꯈꯣꯏ ꯑꯅꯤꯒꯤ ꯍꯨꯔꯥꯟꯕꯗꯤ ꯇꯣꯛꯄ ꯌꯥꯕ ꯅꯠꯇꯦꯅꯦ ꯅꯪꯕꯣ꯫ ꯃꯥꯅꯤꯅꯦꯍꯦ, ꯃꯥꯅꯤꯅꯦꯍꯦ, ꯏꯇꯥꯎ ꯍꯨꯔꯥꯟꯕ꯫ ꯂꯥꯎ, ꯀꯅꯥ ꯀꯅꯥꯒꯤ ꯀꯔꯤ ꯍꯨꯔꯥꯟꯕ ꯌꯥꯕ ꯂꯩꯒꯦꯗꯣ ꯌꯦꯡꯉꯨꯁꯤ ꯂꯥꯎ꯫ ꯆꯠꯁꯤ, ꯆꯠꯁꯤ꯫